ꯃꯅꯤꯄꯨꯔꯗ ꯑꯩꯈꯣꯏꯒꯤ ꯇꯝꯄꯥꯛꯀꯤ ꯂꯝꯗꯕꯨ ꯑꯣꯏꯔꯣ, ꯆꯤꯡꯒꯤ ꯂꯝꯗꯕꯨ ꯑꯣꯏꯔꯣ, ꯍꯥꯠꯅ ꯁꯨꯅꯕꯒꯤ ꯊꯧꯗꯣꯛ ꯑꯃ ꯊꯣꯛꯄ ꯍꯥꯏꯕꯁꯤ ꯑꯩꯈꯣꯏꯅ ꯌꯦꯡꯗꯣꯏꯁꯤ ꯂꯣ ꯑꯦꯟ ꯑꯣꯔꯗꯔ ꯀꯣꯂꯥꯞꯁꯅꯤ꯫ ꯂꯣ ꯑꯦꯟ ꯑꯣꯔꯗꯔ ꯉꯥꯛꯄ ꯉꯝꯗꯦ, ꯌꯥꯗꯦ ꯍꯥꯏꯕ ꯅꯠꯇ꯭ꯔꯣ? ꯑꯗꯨ ꯊꯣꯛꯈꯤ꯫ ꯍꯧꯖꯤꯛꯇꯤ ꯐꯔꯕ꯭ꯔꯥ ꯁꯤꯅꯤ꯫ ꯅꯣꯡꯃꯩ ꯌꯥꯝ ꯐꯥꯔꯦ ꯁꯤꯅꯦꯕꯀꯣ꯫ ꯑꯗꯨꯗꯤ ꯐꯔꯦ, ꯅꯣꯡꯃꯩ ꯌꯥꯝ ꯐꯥꯔꯕꯅꯤꯅ ꯆꯤꯡꯗꯗꯤ ꯌꯥꯝ ꯐꯥꯔꯦ ꯍꯥꯏꯔꯣ, ꯆꯤꯡꯁꯨ ꯐꯥꯔꯦ ꯍꯥꯏꯔꯣ, ꯂꯣꯏ ꯐꯥꯔꯦ ꯍꯥꯏꯔꯣ, ꯑꯗꯨꯗꯤ ꯀꯔꯤꯒꯤ ꯍꯥꯡꯗꯣꯛꯇ꯭ꯔꯤꯅꯣ ꯍꯧꯖꯤꯛ ꯐꯥꯎꯕ? ꯅꯦꯁꯅꯦꯜ ꯍꯥꯏꯋꯦ ꯍꯥꯡꯗꯣꯛꯇ꯭ꯔꯤꯁꯤ ꯀꯔꯤꯒꯤꯅꯣ? ꯑꯩꯈꯣꯏ ꯀꯟꯁꯇꯤꯇ꯭ꯌꯨꯁꯟꯅ ꯀꯔꯤ ꯍꯥꯏ? ꯃꯥꯒꯤ ꯐ꯭ꯔꯤꯗꯝ ꯑꯣꯐ ꯃꯨꯚꯃꯦꯟ ꯍꯥꯏꯕ ꯅꯠꯇ꯭ꯔꯣ? ꯅꯠꯇ꯭ꯔꯣ? ꯑꯥꯔꯇꯤꯀꯜ 19, ꯑꯩ ꯀ꯭ꯂꯣꯖ C ꯑꯣꯏꯗꯧ ꯃꯥꯜꯂꯤ꯫ 1D꯫ 1Dꯗ, 1Dꯗ ꯌꯥꯎꯔꯤꯅꯦꯕꯁꯦ꯫ ꯁꯦ, ꯑꯗꯨꯅ ꯑꯩꯅ ꯑꯩꯒꯤ ꯁꯤꯇꯤꯖꯟ ꯑꯃ ꯑꯣꯏꯇꯥꯔꯒꯗꯤ ꯑꯩꯅ ꯏꯟꯗꯤꯌꯥꯒꯤ ꯃꯐꯝ ꯑꯃꯗ ꯆꯠꯅꯤꯡꯕ ꯃꯐꯝꯗ ꯆꯠꯄ ꯌꯥꯏ, ꯂꯩꯅꯤꯡꯕ ꯃꯐꯝꯗ ꯂꯩ ꯌꯥꯏ ꯍꯥꯏ ꯅꯠꯇ꯭ꯔꯣ? Yes. ꯑꯗꯨꯅ ꯏꯟꯗꯤꯌꯥ ꯄꯨꯝꯕꯒꯤ ꯋꯥꯅꯤ꯫ ꯑꯩꯗꯤ ꯑꯩꯒꯤ ꯏꯃꯥ ꯂꯩꯄꯥꯛꯅꯦ ꯃꯤꯁꯦ꯫ ꯏꯃꯥ ꯂꯩꯄꯥꯛꯁꯤꯗ ꯑꯩ ꯆꯠꯄ ꯉꯝꯖꯗ꯭ꯔꯕꯅꯦꯕ꯫ ꯑꯗꯨꯁꯨ ꯑꯩꯒꯤ ꯑꯍꯜ ꯂꯃꯟ ꯂꯥꯏ ꯒꯨꯔꯨ ꯃꯌꯥꯝꯁꯤꯡꯗꯨꯅ ꯃꯊ꯭ꯋꯥꯏ ꯀꯠꯂꯒ ꯉꯥꯛꯑꯒ ꯑꯩꯈꯣꯏꯒꯤꯅꯦꯅ ꯊꯝꯕꯤꯔꯝꯕ ꯂꯝꯁꯤꯗ ꯑꯩꯈꯣꯏꯁꯦ ꯀꯩꯗꯧꯕ? ꯑꯩꯈꯣꯏꯁꯨ ꯑꯃꯔꯣꯝꯗ ꯍꯥꯏꯔꯒꯗꯤ ꯑꯩꯈꯣꯏꯁꯨ ꯖꯦꯜ ꯊꯝꯕ ꯆꯞ ꯃꯥꯟꯅꯔꯕꯅꯤ꯫ ꯖꯦꯜꯗ ꯂꯩꯔꯤ ꯆꯞ ꯃꯥꯟꯅꯩꯅꯤꯀꯣ꯫ ꯁꯤ ꯉꯥꯛꯄ ꯉꯝꯗꯦ꯫ ꯀꯔꯤꯒꯤꯅꯣ ꯉꯥꯛꯄ ꯉꯝꯗ꯭ꯔꯤꯁꯦ? ꯏꯟꯗꯤꯌꯟ ꯑꯥꯔꯃꯤꯅꯕꯨ ꯀꯔꯤ ꯉꯥꯛ ꯉꯝꯃꯣꯏꯗꯣꯏꯅꯣꯗ? ꯉꯝꯈ꯭ꯔꯖꯥꯠꯅꯤ, ꯀꯟꯈ꯭ꯔꯖꯥꯠꯅꯤꯗ꯫ ꯉꯁꯥꯏꯒꯤ ꯃꯣꯏꯗ ꯀꯩꯅꯣꯝꯃ ꯁꯤꯟꯅꯗꯦ ꯍꯥꯏꯕ ꯀꯣ, ꯗꯨ ꯍꯥꯏꯕ ꯄꯣꯠ ꯑꯃ, ꯇꯧ ꯍꯥꯏꯕ ꯄꯣꯠ ꯑꯃ ꯇꯧꯔ ꯇꯧꯏ ꯅꯠꯇ꯭ꯔꯣ? ꯅꯠꯇ꯭ꯔꯣ? ꯁꯤꯅꯦꯕꯀꯣ꯫ ꯅꯣꯡꯃꯩꯗꯤ ꯐꯥꯒꯠꯂꯤ ꯍꯥꯏ, ꯑꯗꯣ ꯂꯝꯕꯤꯗꯤ ꯂꯥꯟꯊꯣꯛꯑ ꯆꯠꯄ ꯌꯥꯗꯦ, ꯅꯠꯇ꯭ꯔꯥ? ꯑꯗꯨ ꯀꯅꯥꯅꯣ? ꯃꯩꯇꯩ ꯈꯛꯇꯅꯤ, ꯅꯠꯇ꯭ꯔꯥ? ꯃꯩꯇꯩ ꯈꯛꯇꯅꯤ꯫ ꯀꯝꯃꯨꯅꯦꯜꯁꯤ ꯀꯅꯥꯅ ꯑꯣꯏꯔꯤꯅꯣ ꯁꯤꯅꯤ꯫ ꯀꯅꯥꯅ ꯃꯩꯇꯩ, ꯀꯅꯥꯅ ꯀꯝꯃꯨꯅꯦꯜ ꯑꯣꯏꯔꯤꯅꯣ? Then ꯑꯗꯒꯤꯗꯤ ꯀꯃꯥꯏꯅ ꯇꯧꯒꯦꯕꯨ, ꯀꯝꯃꯨꯅꯦꯜꯁꯤꯗ ꯀꯅꯥꯅ ꯈꯨꯠ ꯊꯥꯔꯤꯒꯦ ꯁꯤꯅꯤ꯫ ꯂꯣꯗꯨ ꯀꯥꯏ ꯆꯠꯈ꯭ꯔꯒꯦ ꯁꯤꯅꯤꯗ꯫ ꯂꯣ ꯀꯥꯏ ꯆꯠꯈ꯭ꯔꯒꯦ ꯁꯤꯅꯤ꯫ ꯑꯗꯨꯅꯅꯤ ꯑꯩꯅ ꯁꯨꯄ꯭ꯔꯤꯝ ꯀꯣꯔꯠꯁꯦ ꯁꯨꯝ ꯈꯜꯂꯛꯏꯅꯤꯀꯣ꯫ ꯑꯗꯒꯤ then high ꯀꯣꯔꯠꯁꯨ ꯁꯨꯝ ꯈꯜꯂꯛꯏ꯫ ꯁꯨꯄ꯭ꯔꯤꯝ ꯀꯣꯔꯠꯅ ꯀꯃꯤꯇꯤ ꯑꯅꯤ ꯁꯦꯝꯃꯤ꯫ ꯑꯃꯅ ꯀꯩꯗꯧꯕ, ꯅꯨꯄꯤ ꯑꯉꯥꯡꯁꯤꯡꯒꯤ ꯃꯇꯥꯡꯗ ꯌꯦꯡꯁꯤꯟꯅꯅꯕ ꯀꯃꯤꯇꯤ ꯑꯃ ꯁꯦꯝꯃꯤ꯫ Then ꯃꯣꯏꯒꯤ ꯔꯤꯍꯦꯕꯤꯂꯤꯇꯦꯁꯟꯒꯤ ꯁꯦꯝꯃꯤ, ꯔꯤꯂꯤꯐꯀꯤ ꯁꯦꯝꯃꯤ, ꯅꯠꯇ꯭ꯔꯥ? ꯃꯣꯏꯒꯤ ꯔꯥꯏꯠꯀꯤ ꯃꯌꯥꯝ ꯑꯃ ꯌꯦꯡꯁꯤꯜꯍꯜꯂꯤ꯫ ꯑꯇꯣꯞꯄ ꯑꯃꯅ ꯍꯥꯏ ꯀꯣꯔꯠꯅ ꯑꯃꯁꯨ ꯁꯦꯝꯃꯤ꯫ ꯍꯥꯏ ꯀꯣꯔꯠꯀꯤ ꯔꯤꯇꯥꯌꯔ ꯖꯁꯇꯤꯁ ꯑꯃꯅ, ꯃꯥꯅ ꯑꯩꯈꯣꯏ ꯆꯤꯐ ꯖꯁꯇꯤꯁ ꯑꯃꯅ ꯇꯧꯔꯒ ꯃꯥꯁꯨ ꯀꯃꯤꯇꯤ ꯑꯃ ꯂꯩꯔꯤ ꯅꯠꯇ꯭ꯔꯣ? ꯃꯥꯏ ꯀꯃꯤꯇꯤꯗꯨꯅ ꯁꯦꯝꯃꯤꯁꯤ CBIꯅ ꯇꯧꯔꯤꯕ ꯊꯕꯛ, ꯑꯗꯨꯒ SIT ꯁꯦꯝꯃꯤꯕ ꯊꯕꯛ ꯃꯌꯥꯝꯗꯣ ꯀꯃꯥꯏꯅ ꯇꯧꯅ ꯊꯕꯛ ꯇꯧꯔꯤꯒꯦ ꯑꯗꯨ ꯌꯦꯡꯅꯕ ꯊꯕꯛ ꯅꯠꯇ꯭ꯔꯣ? ꯌꯦꯡꯉꯛꯏꯁꯤ ꯀꯌꯥꯝ ꯀꯨꯏꯔꯒꯦ? ꯆꯍꯤ 2.5 ꯁꯨꯔꯛꯑꯕ ꯅꯠꯇ꯭ꯔꯣꯕ ꯌꯦꯡꯉꯛꯏꯁꯦ? ꯆꯍꯤ 2.5 ꯁꯨꯝ ꯌꯦꯡ ꯂꯩꯔꯒꯗꯤ ꯑꯩꯈꯣꯏꯁꯦ ꯑꯗꯨꯝ ꯃꯤꯒꯤ ꯄꯨꯟꯁꯤꯁꯤꯕꯨ ꯆꯍꯤ ꯀꯌꯥꯅꯣ? ꯃꯤꯅ ꯄꯨꯟꯁꯤꯗꯣꯏꯁꯤ ꯆꯍꯤ ꯀꯌꯥ ꯄꯨꯟꯁꯤꯗꯣꯏꯅꯣ ꯁꯤꯅꯤꯗ꯫ ꯑꯗꯨꯝ ꯌꯦꯡꯗꯅ, ꯌꯦꯡꯗꯅ, ꯌꯦꯡꯗꯅ ꯁꯨꯝ ꯂꯩꯔꯒꯗꯤ ꯑꯩꯈꯣꯏꯅ ꯀꯅꯥꯗꯅꯣ ꯊꯥꯖꯗꯣꯏꯁꯦ ꯑꯝꯇ ꯍꯥꯏꯌꯣ꯫ ꯑꯩꯈꯣꯏꯅ ꯊꯝꯗꯣꯏꯕ ꯊꯥꯖꯕꯁꯦ ꯀꯅꯥꯗꯅꯣ? ꯑꯗꯨꯒ ꯑꯩꯈꯣꯏꯁꯤ ꯏꯪ ꯇꯞꯄ ꯍꯟꯖꯤꯜꯂꯛꯀꯅꯤꯁꯤ ꯀꯔꯝꯕ ꯀꯥꯟꯗ ꯍꯟꯖꯤꯜꯂꯛꯀꯗꯣꯏꯅꯣ? ꯀꯅꯥꯅ ꯀꯃꯥꯏꯅ ꯇꯧꯔ ꯍꯟꯖꯤꯜꯂꯛꯀꯗꯣꯏꯁꯤ? ꯑꯩꯈꯣꯏ ꯑꯋꯥꯕꯒꯤ ꯃꯁꯛꯅꯦ ꯀꯣ꯫ ꯑꯗꯨꯅ ꯑꯩꯅ ꯁꯤꯗ ꯍꯥꯏꯅꯤꯡꯕ ꯑꯃꯗꯤ, ꯂꯩꯄꯥꯛꯁꯤꯗ ꯂꯩꯔꯤꯕ ꯀꯟꯁꯇꯤꯇ꯭ꯌꯨꯁꯟ, ꯑꯗꯨꯒ then ꯑꯩꯈꯣꯏꯒꯤꯗꯃꯛꯇ ꯂꯩꯔꯤꯕ ꯁꯦꯝꯕ ꯂꯣ ꯑꯁꯤ ꯈꯛꯇꯅ ꯑꯩꯈꯣꯏꯕꯨ ꯉꯥꯛꯀꯗꯣꯏꯅꯦꯕ, ꯑꯩꯈꯣꯏꯕꯨ ꯁꯦꯟꯒꯗꯣꯏ ꯅꯠꯇ꯭ꯔꯣ? ꯂꯣꯗꯨ ꯐꯖꯅ ꯏꯟꯐꯣꯔꯁ ꯇꯧꯕ ꯇꯥꯕ ꯅꯠꯇ꯭ꯔꯣ? ꯍꯥ? ꯂꯣꯅ ꯏꯝꯐꯥꯜꯗ ꯆꯠꯅꯕ, ꯑꯗꯨꯒ ꯀꯥꯡꯄꯣꯛꯄꯤꯗꯅ ꯂꯣ ꯆꯠꯅꯗꯕ ꯅꯠꯇ꯭ꯔꯥ? ꯑꯗꯩ ꯃꯩꯇꯩ ꯂꯥꯛꯀꯅꯤ ꯇꯥꯔꯒ ꯅꯨꯄꯤ ꯃꯌꯥꯝ ꯍꯣꯏꯗꯣꯛꯑꯒ, ꯒꯥꯔꯤ ꯃꯌꯥꯝꯗꯣ ꯍꯣꯏꯗꯣꯛꯑꯒ ꯈꯣꯡꯒ꯭ꯔꯥꯎ ꯁꯦꯠꯍꯜꯂꯒ ꯄꯨꯔꯒ ꯊꯥꯗꯕ꯫ ꯑꯗꯨ ꯅꯨꯄꯤꯅ ꯊꯧꯔꯛꯄ ꯅꯠꯇꯕ, ꯑꯗꯨꯁꯨ ꯅꯨꯄꯥꯅ ꯊꯧꯔꯛꯄ ꯅꯠꯇ꯭ꯔꯥ? ꯆꯩ ꯑꯃꯃꯝ ꯄꯤꯔꯒ ꯂꯝꯕꯤꯗ ꯊꯦꯡꯍꯟꯕ, ꯑꯗ ꯁꯤꯐꯥꯏꯅ ꯌꯦꯡꯕ ꯅꯠꯇ꯭ꯔꯣ? ꯁꯦꯟꯇ꯭ꯔꯦꯜ ꯐꯣꯔꯁꯅ ꯌꯦꯡꯕ ꯅꯠꯇ꯭ꯔꯣ ꯇꯧꯔꯤꯁꯦ? ꯅꯠꯇ꯭ꯔꯣ? ꯁꯤ ꯅꯠꯇ꯭ꯔꯣ ꯇꯧꯔꯤꯁꯤꯕꯣ? ꯑꯗꯣ ꯁꯤꯒꯨꯝꯕꯁꯤ ꯀꯌꯥꯝ ꯀꯨꯏꯅ ꯌꯥꯍꯟꯗꯣꯏꯅꯣ ꯁꯤꯅꯤꯗ꯫ ꯑꯗꯣ ꯃꯅꯤꯄꯨꯔꯗ ꯇꯧꯔꯤꯁꯤꯡꯁꯤ ꯌꯦꯡꯉꯨꯀꯣ, ꯇꯝꯄꯥꯛꯇꯅ ꯇꯤꯌꯥꯔ ꯒ꯭ꯌꯥꯁ, ꯑꯁꯣꯝ ꯅꯥꯀꯟꯗꯅ ꯀꯔꯤꯅꯣ, ꯏꯁꯤꯡ ꯌꯦꯜꯂ ꯄꯤꯔꯤꯃꯤ꯫ ꯏꯁꯤꯡ ꯄꯤꯔꯤꯅꯤꯀꯣ, ꯌꯦꯜꯂꯒ ꯀꯩꯅꯣ ꯍꯥꯏꯀꯥꯟꯗ ꯑꯩꯈꯣꯏ ꯃꯁꯦꯟ ꯅꯨꯡꯁꯤꯅꯅ ꯂꯩꯃꯤꯟꯅꯅꯕꯅꯦꯅ ꯇꯧ ꯂꯩꯔꯦꯕ ꯅꯠꯇ꯭ꯔꯣ? ꯑꯗꯨꯅ ꯁꯤꯒꯨꯝꯕ ꯃꯌꯥꯝꯒꯤ ꯃꯣꯏꯅ ꯂꯣ ꯉꯥꯛꯇꯕ, ꯂꯣ ꯉꯥꯛꯅꯅꯕ ꯍꯣꯠꯅꯕꯗ ꯇꯧꯐꯝ ꯊꯣꯛꯄ ꯃꯊꯧ ꯃꯌꯥꯝ ꯑꯃ ꯇꯧꯗꯕꯗꯒꯤ ꯉꯁꯤꯒꯤ ꯏꯔꯥꯡ ꯁꯥꯡꯊꯔꯛꯄ ꯅꯠꯇ꯭ꯔꯣ? ꯑꯗꯨꯗꯤ ꯏꯔꯥꯡ ꯁꯥꯡꯊꯍꯜꯂꯤꯁꯦ ꯀꯅꯥꯅ ꯁꯥꯡꯊꯔꯛꯏꯅꯣ? BJP government. ꯀꯅꯥꯅꯣ ꯑꯗꯨꯗꯤ? ꯑꯗꯨꯅꯦꯕ ꯑꯩꯈꯣꯏ ꯍꯥꯏꯁꯦ꯫ ꯉꯁꯥꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯥꯅ ꯃꯥꯒꯤ ꯈꯣꯡꯊꯥꯡꯁꯤ ꯃꯥꯒꯤ ꯋꯥꯈꯜꯗ ꯂꯩꯕꯒ ꯊꯕꯛꯇꯒ ꯑꯩꯈꯣꯏ ꯎ ꯐꯪꯗꯦꯕꯀꯣ꯫ ꯎ ꯐꯪꯗꯦ, ꯑꯩꯈꯣꯏ ꯁ꯭ꯋꯥꯏꯗ ꯎ ꯐꯪꯗꯦꯕ꯫ ꯑꯗꯨꯅ ꯃꯥꯒꯤꯁꯤ ꯍꯟꯗꯛ ꯂꯥꯛꯑꯝꯕꯁꯦ ꯃꯃꯤꯡ ꯈꯛꯀꯤ ꯑꯣꯏꯅ ꯃꯅꯤꯄꯨꯔꯗ ꯑꯩ ꯆꯠꯂꯨꯔꯦ ꯍꯥꯏꯕ ꯌꯥꯅꯕ ꯈꯛꯀꯤ ꯑꯗꯨꯒꯤ ꯃꯅꯨꯡ ꯃꯥꯜꯂꯦꯕꯀꯣ꯫ ꯃꯅꯤꯄꯨꯔꯗ ꯆꯠꯂꯨꯔꯦ, ꯅꯣꯏꯅ ꯆꯠꯇꯦꯅ ꯍꯥꯏꯕꯗꯣ ꯑꯩ ꯆꯠꯂꯨꯔꯦ ꯀꯣ꯫ ꯑꯩ ꯀꯩꯅꯣꯗꯁꯨ, ꯆꯨꯔꯆꯥꯟꯄꯨꯔꯗꯁꯨ ꯆꯠꯂꯤ, ꯑꯗꯩ then ꯑꯗꯒꯤꯗꯤ ꯏꯝꯐꯥꯜꯗꯁꯨ ꯆꯠꯂꯤ, ꯑꯗꯩ IDPꯁꯤꯡ ꯎꯅꯔꯛꯏ, ꯃꯣꯏꯅ ꯍꯥꯏꯕ ꯋꯥ ꯃꯌꯥꯝ ꯑꯃ ꯇꯥꯏ, ꯑꯩ ꯆꯠꯂꯨꯔꯦ ꯁꯤꯅꯦꯕ ꯅꯠꯇ꯭ꯔꯥ? ꯑꯗꯨꯒ ꯆꯠꯂꯨꯕ ꯌꯥꯅꯅꯕꯒꯤ ꯃꯥꯅ ꯀꯃꯥꯏꯅ ꯆꯠꯄ ꯌꯥꯅꯕꯒꯤꯗꯃꯛꯇ ꯃꯥꯅ ꯃꯤꯇꯤꯡ ꯑꯅꯤꯈꯛ ꯇꯧꯏ꯫ ꯑꯃꯅ ꯀꯃꯥꯏꯅ ꯇꯧꯒꯦꯕꯨ, ꯉꯁꯥꯏꯒꯤ ꯁꯁꯄꯦꯟꯁꯟ ꯑꯣꯐ ꯑꯣꯄꯔꯦꯁꯟꯗ ꯈꯨꯌꯦꯛ ꯄꯤꯅꯍꯜꯂꯤ ꯅꯠꯇ꯭ꯔꯥ? ꯈꯨꯌꯦꯛ ꯄꯤꯅꯍꯜꯂꯤ꯫ ꯑꯗꯨꯅ ꯀꯨꯀꯤ ꯃꯌꯥꯝ ꯍꯔꯥꯎꯅꯩ ꯁꯤꯃꯀꯣ꯫ Then ꯑꯇꯣꯞꯄ ꯑꯃꯅ ꯀꯃꯥꯏꯅ ꯇꯧꯏ? ꯑꯩꯈꯣꯏ ꯃꯌꯥꯝ ꯍꯔꯥꯎꯅꯕꯅꯦꯅ ꯐ꯭ꯔꯤ ꯃꯨꯚꯃꯦꯟ ꯀꯩꯅꯣꯗꯨ ꯑꯩꯈꯣꯏꯒꯤ ꯆꯠꯄ ꯌꯥꯔꯅꯤ ꯀꯣ, ꯑꯗꯨ ꯌꯥꯅꯈ꯭ꯔꯦ, ꯂꯧꯊꯣꯛꯄ ꯌꯥꯔꯦ ꯍꯥꯏꯔꯦ꯫ ꯑꯗꯨꯗꯤ ꯍꯧꯖꯤꯛꯐꯥꯎ ꯑꯣꯏꯗꯦ ꯅꯠꯇ꯭ꯔꯥ? ꯑꯣꯏꯗꯦꯀꯣ꯫ ꯑꯗꯨꯗꯤ ꯑꯩꯈꯣꯏꯅ ꯍꯧꯖꯤꯛ ꯍꯪꯕ ꯄꯥꯝꯃꯤ, ꯒꯚꯔꯟꯃꯦꯟꯠꯇ ꯍꯪꯕ ꯄꯥꯝꯃꯤ, PR ꯒꯚꯔꯟꯃꯦꯟꯠꯇ ꯍꯪꯕ ꯄꯥꯝꯃꯤ ꯀꯣ, ꯀꯩꯗꯧꯉꯩꯅꯣ ꯃꯁꯤꯒꯤ ꯂꯝꯕꯤꯁꯤꯗ ꯃꯩꯇꯩ ꯆꯠꯄ ꯌꯥꯍꯟꯗꯣꯏꯁꯤ? ꯁꯤꯅꯤꯀꯣ꯫ ꯊꯥ ꯀꯌꯥ ꯉꯥꯏꯈꯤꯅꯤ? ꯆꯍꯤ ꯀꯌꯥ ꯉꯥꯏꯈꯤꯗꯣꯏꯅꯣ? ꯃꯌꯦꯛ ꯑꯝꯇ ꯁꯦꯡꯅꯁꯦꯕꯀꯣ꯫ ꯑꯗꯨꯝ ꯉꯥꯛꯄ ꯉꯝꯗꯅ ꯑꯗꯨꯝ ꯊꯝꯗꯣꯔꯤꯕ꯭ꯔꯥ? ꯅꯠꯇ꯭ꯔꯒꯅ ꯑꯩꯈꯣꯏꯒꯤ ꯈꯪꯍꯧꯗꯅ ꯏꯟꯗꯤꯌꯥꯒꯤ ꯀꯟꯁꯇꯤꯇ꯭ꯌꯨꯁꯟꯁꯤ ꯁꯦꯝꯗꯣꯛꯑꯒ ꯑꯁꯤꯒꯤ ꯂꯝꯕꯤ ꯃꯇꯦꯛꯁꯤꯕꯨ ꯀꯨꯀꯤ ꯈꯨꯠꯂꯥꯏ ꯄꯥꯏꯕꯗ ꯁꯤꯟꯅꯈ꯭ꯔꯕ꯭ꯔꯥ? ꯁꯤ ꯍꯪꯗ ꯌꯥꯗꯕ ꯄꯣꯠ ꯑꯃ ꯑꯣꯏꯔꯛꯑꯦꯕꯀꯣ꯫ ꯑꯗꯨꯅ ꯑꯩꯈꯣꯏꯒꯤꯗꯤ ꯔꯥꯏꯠ ꯂꯩꯇꯕ꯭ꯔꯥ? ꯑꯩꯈꯣꯏꯒꯤꯗꯤ ꯀꯟꯁꯇꯤꯇ꯭ꯌꯨꯁꯟ ꯌꯥꯎꯗ꯭ꯔꯕ꯭ꯔꯥ? ꯑꯩꯈꯣꯏꯗꯤ ꯁꯤꯇꯤꯖꯦꯟ ꯑꯣꯏꯗ꯭ꯔꯕ꯭ꯔꯥ? ꯁꯤꯅꯦꯕꯀꯣ꯫ ꯑꯗꯨꯅ ꯖꯤꯑꯣ ꯄꯣꯂꯤꯇꯤꯛꯁꯀꯤ ꯃꯔꯨꯝꯗ ꯑꯩꯈꯣꯏꯕꯨ ꯑꯣꯠꯄ, ꯑꯩꯈꯣꯏꯕꯨ ꯅꯩꯕꯁꯦ, ꯁꯤꯒꯤ ꯄꯣꯠꯁꯦ ꯑꯩ ꯈꯔ ꯊꯥꯗꯣꯛꯄ ꯆꯨꯝꯕ꯭ꯔꯥ ꯍꯥꯏꯅ ꯑꯩ ꯈꯜꯂꯤꯀꯣ꯫ ꯑꯗꯨꯅ ꯑꯄꯨꯟꯕ ꯃꯅꯤꯄꯨꯔ, ꯑꯥꯏꯗꯤꯌꯥ ꯑꯣꯐ ꯃꯅꯤꯄꯨꯔ ꯍꯥꯏꯁꯦ, ꯃꯁꯤꯗ ꯁꯨꯝ ꯐꯤꯛꯁ ꯇꯧꯔꯒ ꯀꯃꯥꯏꯅ ꯇꯧꯔ ꯌꯥꯒꯗꯒꯦꯗꯣ, ꯃꯁꯤ ꯑꯩꯈꯣꯏꯗ ꯎꯍꯟꯒꯗꯕꯅꯤ, ꯅꯪ ꯈꯪꯒꯗꯕꯅꯤ꯫ ꯇꯨꯃꯤꯟ ꯇꯨꯃꯤꯟꯅ ꯋꯥꯔꯤ ꯁꯥꯏ ꯈꯪꯗꯦ, ꯁꯥꯗꯦ ꯈꯪꯗꯦ, ꯅꯨꯃꯤꯠ 12ꯅꯤ ꯍꯧꯈ꯭ꯔꯦ, ꯅꯠꯇ꯭ꯔꯥ? ꯏꯁꯤꯡ ꯑꯃꯨꯛ ꯆꯥꯎꯔꯨꯔꯦ, ꯑꯗ ꯏꯁꯤꯡ ꯆꯥꯎꯔꯀꯥꯟꯗ ꯑꯃꯨꯛ ꯀꯩꯗꯧꯔꯛꯀꯅꯤ? ꯑꯃꯨꯛ ꯏꯁꯤꯡꯁꯤ ꯍꯧꯖꯤꯛ ꯅꯣꯡ ꯍꯦꯛ ꯍꯥꯡꯕꯒ ꯂꯝꯕꯤ ꯁꯦꯝꯕꯤꯗ꯭ꯔꯦꯅ ꯑꯃꯨꯛ ꯂꯥꯛꯑꯅꯤ ꯃꯌꯥꯝꯁꯤ, ꯅꯠꯇ꯭ꯔꯥ? ꯃꯤꯌꯥꯝꯒꯤ ꯏꯍꯧꯗꯤ ꯑꯗꯨꯝ ꯑꯃ ꯅꯠꯇ꯭ꯔꯒ ꯑꯃ ꯑꯗꯨꯝ ꯂꯩꯍꯟꯕ, ꯑꯃ ꯂꯩꯍꯟꯕ, ꯅꯠꯇ꯭ꯔꯥ? ꯑꯗꯒꯤꯗꯤ ꯅꯣꯡꯃꯩ ꯀꯥꯞꯅꯔꯦ, ꯑꯦꯝꯕꯨꯁ ꯇꯧꯔꯦ, ꯙꯔꯅꯥ ꯑꯃꯨꯛ ꯇꯧꯕ, ꯑꯗꯩ ꯔꯤꯝꯁꯇ ꯀꯃꯥꯏꯅ ꯇꯧꯔꯦ, ꯑꯗꯨ ꯍꯦꯛ ꯇꯧꯕ, ꯅꯠꯇ꯭ꯔꯥ? ꯁꯤꯒꯨꯝꯕ ꯃꯌꯥꯝꯁꯤ ꯇꯧꯔꯒ ꯑꯩꯒꯤ ꯁꯣꯝ ꯅꯥꯀꯟꯗ ꯂꯩꯔꯤꯕ ꯈ꯭ꯋꯥꯏꯗꯒꯤ ꯂꯨꯕ ꯅꯨꯡꯗ ꯅꯥꯔꯤꯕ ꯑꯅꯥꯕꯁꯦ ꯁꯨꯝ ꯂꯩꯍꯜꯂꯒꯗꯤ ꯌꯥꯔꯣꯏꯕꯀꯣ꯫ ꯑꯗꯨꯅ ꯁꯦꯟꯇ꯭ꯔꯦꯜ ꯒꯚꯔꯟꯃꯦꯟꯠꯁꯦ ꯑꯃꯨꯛꯇꯪ ꯃꯤꯀꯞ ꯊꯣꯛꯄ ꯃꯇꯝ ꯑꯣꯏ꯫ ꯑꯗꯨꯅ ꯁꯦꯟꯇ꯭ꯔꯦꯜ ꯒꯚꯔꯟꯃꯦꯟꯠꯁꯦ ꯀꯅꯥꯅ ꯄꯥꯏ? BJPꯒꯤ ꯂꯨꯆꯤꯡꯕ ꯃꯌꯥꯝꯅ ꯄꯥꯏ, ꯅꯠꯇ꯭ꯔꯥ? ꯑꯗꯨꯅ BJPꯁꯦ ꯋꯥꯈꯜ ꯑꯃꯨꯛꯇꯪ ꯇꯥꯕ ꯃꯇꯝ ꯑꯣꯏꯔꯦ ꯁꯤꯅꯦꯕꯀꯣ꯫ ꯃꯁꯤ ꯋꯥꯈꯜꯁꯦ ꯇꯥꯗ꯭ꯔꯕ, ꯁꯨꯝ ꯂꯩꯇꯥꯔꯕ, ꯂꯩꯇꯥꯔꯒꯗꯤ ꯀꯩꯗꯧꯔꯦ? ꯅꯣꯏ ꯑꯗꯨꯝ ꯃꯥꯡꯒꯅꯤ, ꯑꯩꯈꯣꯏꯗꯃꯛꯇꯤ ꯃꯥꯡꯒꯅꯦꯕꯀꯣ꯫ ꯑꯗꯨꯅ ꯑꯩꯈꯣꯏꯅ ꯅꯣꯏꯗ ꯀꯔꯤꯝ ꯇꯧꯉꯝꯗꯕꯗꯤ ꯌꯥꯏ, ꯑꯗꯨꯕꯨ ꯃꯤꯌꯥꯝ ꯃꯌꯥꯝ ꯑꯃꯗꯤ ꯁꯥꯎꯔꯤꯁꯦ ꯍꯟꯗꯛꯀꯤ ꯂꯣꯛ ꯁꯚꯥꯒꯤ ꯏꯂꯦꯛꯁꯟꯗ ꯎꯠꯈ꯭ꯔꯦꯗꯅ꯫ ꯑꯗꯣ ꯍꯟꯗꯛ ꯀꯨꯏꯗ꯭ꯔꯦꯀꯣ, 20, ꯑꯩꯈꯣꯏꯒꯤ ꯀꯩꯅꯣꯁꯦ, 2027ꯁꯦ ꯀꯨꯏꯗ꯭ꯔꯦꯗꯅ꯫ ꯑꯗꯨꯁꯨ ꯑꯃꯨꯛ ꯎꯠꯂꯛꯀꯅꯤ꯫ ꯑꯗꯣ ꯃꯅꯤꯄꯨꯔ ꯃꯥꯡꯖꯈ꯭ꯔꯁꯨ ꯌꯥꯔꯦ, ꯐꯪꯗ꯭ꯔꯁꯨ ꯌꯥꯔꯦ ꯈꯜꯂꯒꯗꯤ ꯈꯪꯗ꯭ꯔꯦꯀꯣ꯫ ꯑꯗꯨꯒ then ꯑꯗꯣ ꯅꯣꯏꯅ ꯑꯗꯨ ꯈꯜꯂꯒꯁꯨ ꯑꯩꯈꯣꯏꯁꯦ ꯏꯟꯗꯤꯌꯥꯒꯤ ꯁꯤꯇꯤꯖꯦꯟ ꯑꯃꯅꯦꯁꯦ ꯅꯣꯏ BJPꯅ ꯈꯪꯉꯨ꯫ ꯑꯩꯁꯦ ꯁꯤ ꯑꯩꯈꯣꯏꯅ ꯀꯩꯁꯨ ꯀꯔꯤꯒꯨꯝꯕ ꯀꯥꯏꯍꯟꯕ ꯄꯥꯝꯕꯒꯤ ꯋꯥꯐꯝꯁꯦ ꯂꯩꯇꯦꯁꯦ꯫ ꯃꯥꯅ ꯃꯅꯤꯄꯨꯔ, ꯃꯅꯤꯄꯨꯔ, ꯃꯅꯤꯄꯨꯔꯅ ꯆꯨꯔꯆꯥꯟꯄꯨꯔ ꯀꯥꯡꯕꯨꯅ ꯃꯅꯤꯄꯨꯔ ꯄꯟꯅꯤꯡꯗꯕꯗꯣ ꯃꯥꯅ ꯆꯨꯔꯆꯥꯟꯄꯨꯔꯗꯨꯗ ꯂꯦꯞꯄꯒ ꯃꯅꯤꯄꯨꯔ ꯄꯜꯂꯝꯃꯤꯗꯣ ꯑꯗꯨꯅ ꯇꯥꯛꯈ꯭ꯔꯕꯅꯦꯕ꯫ ꯁꯤ ꯄꯣꯠꯁꯤꯃ ꯑꯩꯈꯣꯏ ꯌꯦꯡꯒꯗꯕꯅꯤꯀꯣ꯫ ꯑꯗꯨꯅ ꯍꯧꯖꯤꯛ ꯀꯃꯥꯏꯅ ꯇꯧꯒꯦꯕꯨ, ꯃꯩꯇꯩꯒ ꯀꯨꯀꯤꯒ ꯍꯥꯠꯅꯩ꯫ ꯀꯗꯥꯏꯗ ꯍꯥꯠꯅꯩ ꯀꯣ? ꯉꯁꯥꯏꯒꯤ ꯁ꯭ꯋꯥꯏꯗ ꯆꯪꯊꯣꯛ ꯆꯪꯁꯤꯟ ꯇꯧꯔꯀꯥꯟꯗ ꯀꯥꯡꯕꯨ ꯀꯥꯡꯕꯨ ꯅꯥꯏꯅꯔꯒ ꯍꯥꯠꯅꯩ ꯁꯤꯅꯦꯕꯀꯣ꯫ ꯑꯗꯣ ꯃꯄꯥꯟ ꯊꯣꯛꯈ꯭ꯔꯗꯤ ꯀꯩꯁꯨ ꯍꯥꯠꯅꯗꯦꯀꯣ, ꯃꯌꯥꯝ ꯈꯪꯕꯤꯔꯝꯒꯅꯤ, ꯍꯥꯠꯅꯗꯦ꯫ Then ꯀꯩꯅꯣꯗ, ꯁꯦꯅꯥꯄꯇꯤꯗ, ꯅꯥꯒꯥꯒꯤ ꯑꯦꯔꯤꯌꯥꯗ ꯃꯩꯇꯩꯒ ꯀꯨꯀꯤꯒ ꯎꯅꯩ, ꯍꯥꯠꯅꯗꯦ, ꯍꯥꯠꯅꯗꯦꯀꯣ꯫ ꯑꯩꯈꯣꯏꯁꯦ ꯑꯉꯛꯄ ꯃꯑꯣꯡ ꯑꯃꯅꯤ ꯇꯧꯔꯤꯁꯤꯡꯁꯦ꯫ Then ꯑꯁꯥꯝꯗ ꯃꯩꯇꯩꯒ ꯀꯨꯀꯤꯒ ꯑꯗꯨꯝ ꯊꯦꯡꯅꯩ, ꯍꯥꯠꯅꯗꯦ꯫ MLA ꯃꯁꯦꯟ ꯊꯦꯡꯅꯩ, ꯍꯥꯠꯅꯗꯦ꯫ ꯑꯩꯁꯨ ꯑꯩꯈꯣꯏ ꯑꯦꯛꯁ MLA ꯍꯥꯏꯇꯥꯔꯦꯀꯣ, ꯃꯃꯤꯡ ꯂꯩꯔꯕ ꯃꯤꯅꯤꯁꯇꯔ ꯑꯣꯏꯔꯝꯕ ꯅꯨꯄꯥ ꯑꯃꯒ ꯂꯦꯡꯕꯨ ꯀꯣꯟꯅꯔ ꯐꯣꯇꯣꯕꯨ ꯀꯥꯞꯄꯛꯏ, ꯐꯣꯇꯣ ꯑꯩꯉꯣꯟꯗ ꯌꯥꯎꯔꯤ꯫ ꯀꯨꯏꯗ꯭ꯔꯤꯀꯣ, ꯒꯨꯍꯥꯇꯤꯗ ꯀꯣ, ꯀꯌꯥꯝ ꯅꯨꯡꯁꯤꯅꯅ ꯑꯩꯈꯣꯏꯁꯦ ꯀꯣꯟꯅꯩ꯫ ꯑꯗꯣ ꯀꯌꯥꯝ ꯅꯨꯡꯁꯤꯅ ꯊꯃꯣꯏꯒꯤ ꯃꯔꯤꯁꯤꯕꯨꯕꯀꯣ, ꯊꯥꯏꯅ ꯂꯩꯃꯤꯟꯅꯔꯛꯄ, ꯆꯥꯃꯤꯟꯅꯔꯛꯄ, ꯇꯤꯟꯅꯔꯛꯄ ꯃꯌꯥꯝꯗꯣ ꯇꯧꯔꯀꯥꯟꯗ ꯅꯨꯡꯁꯤꯅꯅ ꯀꯣꯟꯅꯩ꯫ ꯃꯥꯁꯨ ꯀꯔꯤꯝ ꯐꯥꯎꯗꯦ, ꯑꯩꯁꯨ ꯀꯔꯤꯝ ꯐꯥꯎꯗꯦ꯫ ꯑꯗꯣ ꯃꯃꯥꯏꯗꯤ ꯌꯥꯝ ꯊꯥꯡꯅ ꯉꯥꯡꯉꯦꯕꯀꯣ꯫ ꯃꯥꯏ ꯅꯨꯄꯤꯅ ꯀꯔꯤ ꯍꯥꯏꯒꯦꯕꯨ, "ꯅꯪ ꯐꯣꯇꯣ ꯀꯥꯞꯍꯟꯒꯅꯨ, ꯐꯣꯇꯣ ꯀꯥꯞꯍꯟꯒꯅꯨ" ꯍꯥꯏꯌꯦꯕ꯫ ꯑꯩ ꯈꯪꯉꯦꯕ, ꯑꯣ, ꯃꯣꯏꯁꯦ ꯐꯖꯅ ꯀꯤꯍꯟꯕꯤꯔꯦ, ꯀꯤꯍꯟꯕꯤꯔꯦꯅ ꯈꯜꯂꯦꯕ꯫ ꯑꯩ ꯀꯥꯞꯄꯤ꯫ ꯑꯗꯣ ꯃꯥꯒꯤ ꯌꯦꯡꯉꯒ ꯑꯩ ꯐꯣꯇꯣꯗꯣ ꯊꯥꯒꯠꯇꯦ, ꯍꯧꯖꯤꯛꯐꯥꯎ ꯊꯥꯒꯠꯇꯦ꯫ ꯂꯩꯗꯤ ꯂꯩ ꯐꯣꯇꯣꯁꯦꯀꯣ, ꯁꯨꯃꯥꯏꯅ ꯂꯩ꯫ ꯑꯗꯨꯅ ꯑꯩꯈꯣꯏꯅ ꯈꯟꯅꯔꯤꯁꯤ ꯀꯗꯥꯏꯋꯥꯏꯗꯅꯣ? ꯃꯅꯤꯄꯨꯔꯗ ꯀꯅꯥꯅ ꯀꯟꯇ꯭ꯔꯣꯜ ꯇꯧꯕ? ꯁꯤꯅꯤ ꯑꯩꯈꯣꯏ ꯌꯦꯡꯗꯣꯏꯁꯤ ꯅꯠꯇ꯭ꯔꯥ? ꯉꯁꯥꯏꯒꯤ ꯈꯨꯠꯂꯥꯏ ꯄꯥꯏꯕ ꯀꯥꯡꯕꯨ ꯈꯔꯅ ꯑꯩꯈꯣꯏ ꯇꯨꯡꯗ ꯁꯥꯟꯅꯕ ꯀꯣ, ꯃꯣꯏꯒ ꯃꯣꯏꯒꯤ ꯗꯃꯤ ꯈꯔꯒꯅ ꯇꯨꯡꯗ ꯁꯥꯟꯅꯕ, ꯑꯗꯨꯅ ꯊꯥꯛꯄ ꯂꯥꯡꯁꯤꯗ ꯃꯤꯆꯝ ꯃꯤꯌꯥꯝꯁꯤ ꯊꯣꯟꯕꯩ ꯋꯥꯅꯦꯕꯀꯣ꯫ ꯃꯤ ꯃꯌꯥꯝ ꯑꯃꯅꯗꯤ ꯍꯧꯖꯤꯛ MLAꯁꯨ ꯉꯥꯏꯀꯣ, ꯒꯚꯔꯟꯃꯦꯟ ꯑꯃ ꯁꯦꯝꯕꯗ ꯀꯔꯤꯝ ꯍꯥꯏꯗꯦ, ꯕꯤꯔꯦꯟꯕꯨ ꯅꯠꯇ꯭ꯔꯒꯗꯤ ꯑꯗꯨꯝ ꯍꯥꯏꯌꯦꯕ꯫ ꯑꯩꯈꯣꯏ ꯋꯥꯔꯤ ꯁꯥꯟꯅꯩꯀꯣ, ꯍꯥꯟꯅꯒꯤꯗꯣ ꯅꯨꯄꯥꯗꯣ ꯅꯠꯇ꯭ꯔꯒꯗꯤꯕꯀꯣ, ꯑꯃꯅ ꯑꯣꯏꯔꯛꯄꯗ ꯑꯩꯈꯣꯏ ꯑꯗꯨꯝ ꯌꯥꯏ, ꯀꯩꯁꯨ ꯀꯥꯏꯗꯦ ꯑꯗꯨꯝ ꯍꯥꯏꯌꯦꯕꯀꯣ꯫ ꯇꯧꯕꯇꯗꯤ ꯍꯟꯗꯛꯀꯤ ꯃꯇꯥꯡꯁꯤꯗꯗꯤ ꯃꯣꯏ ꯃꯟꯇ꯭ꯔꯤꯗꯤ ꯑꯣꯏꯕꯗꯤ ꯃꯣꯏ ꯅꯨꯡꯉꯥꯏꯔꯣꯏ, ꯃꯣꯏꯅ ꯑꯣꯏꯖꯔꯣꯏꯕꯀꯣ, ꯃꯣꯏ ꯑꯣꯏꯖꯔꯣꯏ꯫ ꯑꯗꯣ MLA ꯑꯣꯏꯅ ꯑꯗꯨꯝ ꯂꯩꯒꯅꯤ, ꯑꯗꯨꯒ ꯃꯣꯏ ꯒꯚꯔꯟꯃꯦꯟꯇ ꯌꯥꯎꯕ ꯌꯥꯎꯗꯕꯗꯨꯅ ꯃꯈꯜ ꯑꯃꯅꯦꯀꯣ꯫ ꯑꯗꯣ ꯒꯚꯔꯟꯃꯦꯟ ꯑꯃ ꯁꯦꯝꯃꯛꯄꯗꯗꯤ ꯃꯣꯏ ꯀꯩꯁꯨ ꯍꯥꯏꯔꯣꯏ꯫ ꯁꯤ ꯄꯣꯠꯁꯦ ꯃꯣꯏꯅ ꯍꯥꯏꯔꯨꯕ ꯌꯥꯄꯣꯠ ꯅꯠꯇꯦ, ꯄꯥꯔꯇꯤ ꯊꯕꯛꯇꯕꯨ, ꯁꯤ ꯅꯠꯇ꯭ꯔꯥ? ꯁꯤꯅꯤ꯫ ꯑꯗꯨꯅ ꯑꯩꯈꯣꯏ ꯃꯁꯦꯟ ꯍꯥꯠꯅꯔꯤꯁꯤ ꯀꯗꯥꯏꯗꯅꯣ ꯍꯥꯏ, ꯁ꯭ꯋꯥꯏꯗ ꯍꯥꯠꯅꯕꯅꯤ꯫ ꯀꯔꯤꯒꯤ ꯍꯥꯠꯅꯔꯤꯅꯣ ꯍꯥꯏꯇꯥꯔꯒꯗꯤ, ꯉꯁꯥꯏꯒꯤ ꯁꯦꯄꯔꯦꯠ ꯑꯦꯗꯃꯤꯅꯤꯁꯇ꯭ꯔꯦꯁꯟꯁꯦ, ꯃꯁꯤꯒꯤ ꯋꯥꯈꯜꯁꯤꯗꯅꯦꯕ꯫ ꯑꯗꯨꯅꯅꯤ ꯌꯥꯝ ꯀꯟꯅ ꯍꯧꯖꯤꯛꯇ ꯃꯣꯏꯅ ꯊꯥꯖꯕ ꯊꯝꯃꯒ ꯉꯥꯡꯉꯤꯀꯣ, ꯑꯩꯈꯣꯏ ꯐꯪꯗꯣꯔꯝꯅꯤ ꯀꯥꯏꯅ꯫ ꯃꯌꯥꯝꯁꯤꯗ, ꯅꯍꯥ ꯃꯌꯥꯝꯁꯤꯗ ꯏ ꯍꯥꯞꯄꯤ ꯀꯣ꯫ ꯃꯩꯇꯩꯁꯤꯡꯅ ꯅꯈꯣꯏꯒꯤ ꯅꯌꯨꯝ ꯃꯨꯟꯕꯅꯤ, ꯅꯪꯒꯤ ꯎꯃꯪ ꯃꯥꯅ ꯂꯧꯕꯅꯤ, ꯑꯃ ꯇꯧꯕꯅꯤ, ꯅꯣꯏ ꯈꯨꯗꯣꯡꯆꯥꯕꯈꯩ ꯃꯣꯏ ꯂꯧꯔꯕꯅꯤ, ꯅꯣꯏ STꯁꯤ ꯃꯣꯏꯅ ꯂꯥꯛꯇꯥꯔꯒꯗꯤ ꯅꯣꯏ ꯊꯕꯛ ꯐꯪꯉꯔꯣꯏꯗꯕꯅꯤ ꯀꯥꯏꯅ ꯀꯥꯡꯕꯨ ꯃꯌꯥꯝ ꯑꯃ ꯍꯥꯏꯖꯤꯟꯗꯅꯕꯀꯣ, ꯁꯨꯃꯥꯏꯅ ꯇꯧꯔꯒ ꯑꯔꯦꯝꯕꯗ ꯅꯣꯡꯃꯩ ꯄꯥꯏꯍꯜꯂꯦꯕꯀꯣ꯫ ꯑꯗꯣ ꯏꯟꯗꯤꯌꯥ ꯒꯚꯔꯟꯃꯦꯟꯅ ꯀꯔꯤꯝ ꯍꯥꯏꯗꯦ, ꯅꯠꯇ꯭ꯔꯥ? ꯏꯟꯗꯤꯌꯥ ꯒꯚꯔꯟꯃꯦꯟꯅ ꯀꯔꯤꯝ ꯍꯥꯏꯗꯦ꯫ ꯉꯁꯥꯏꯒꯤ MLA ꯃꯌꯥꯝ ꯋꯥꯀꯥꯏ ꯉꯥꯡꯉꯤꯕ ꯃꯌꯥꯝꯗꯣ, ꯑꯩꯈꯣꯏ ꯁ꯭ꯋꯥꯏꯗ ꯑꯩꯈꯣꯏ ꯑꯇꯣꯞꯄ MLAꯅ ꯀꯣꯡꯒ꯭ꯔꯦꯁꯅ ꯉꯥꯡꯕ ꯑꯣꯏꯔꯝꯃꯨꯅꯦ, ꯑꯩꯈꯣꯏꯒꯤ ꯆꯤꯐ ꯃꯤꯅꯤꯁꯇꯔ ꯑꯣꯏꯔꯝꯕ ꯑꯣ ꯏꯕꯣꯕꯤꯅ ꯉꯥꯡꯕ ꯑꯣꯏꯔꯝꯃꯣꯕ, ꯅꯠꯇ꯭ꯔ ꯃꯥꯏ ꯃꯆꯥꯅꯨꯄꯥ ꯑꯩꯈꯣꯏꯒꯤ ꯁꯨꯔꯖ ꯀꯨꯃꯥꯔꯅ ꯍꯥꯏꯕ ꯑꯣꯏꯔꯝꯃꯣꯕ, ꯅꯍꯥꯟ FIR ꯂꯧꯕ ꯄꯥꯟꯈꯤꯅꯦꯅ ꯈꯜꯂꯤ꯫ ꯑꯩꯅ ꯈꯟꯕꯗ ꯄꯥꯅꯤꯀꯣ꯫ ꯃꯣꯏ ꯃꯁꯦꯟ ꯍꯥꯏ, ꯃꯣꯏ ꯀꯔꯤꯝ ꯍꯥꯏꯅꯗꯕꯅꯤ, ꯌꯥꯕꯅꯦꯕꯀꯣ꯫ ꯑꯗꯣ ꯑꯗꯨꯅꯤ ꯁꯤ ꯇꯧꯔꯤꯁꯤꯡꯁꯦꯀꯣ꯫ ꯑꯗꯨꯅ ꯃꯊꯪꯁꯦ ꯑꯣꯖꯥ ꯍꯦꯃꯟꯇꯗ ꯂꯥꯛꯆꯒꯦ꯫ ꯑꯣꯖꯥ, ꯑꯩꯈꯣꯏꯒꯤ ꯃꯔꯨꯑꯣꯏꯅ ꯄꯥꯕꯨꯡꯅꯁꯨ ꯌꯥꯝ ꯐꯖꯅꯁꯨ ꯊꯝꯕꯤꯈ꯭ꯔꯦ꯫ ꯑꯩꯈꯣꯏꯒꯤ ꯍꯧꯔꯛꯄ ꯃꯇꯝꯗ ꯑꯩꯈꯣꯏꯒꯤ ꯑꯦꯁꯦꯝꯕ꯭ꯂꯤꯒꯤ ꯀꯩꯅꯣꯒꯤ ꯁꯥꯏꯠꯇꯒꯤ ꯍꯥꯏꯕ ꯇꯥꯔꯦ, ꯃꯣꯏꯒꯤ ꯀꯃꯤꯇꯤꯒꯤ ꯁꯥꯏꯠꯇꯒꯤꯁꯨ ꯑꯩꯈꯣꯏꯒꯤ ꯑꯦꯛꯁꯟ ꯂꯧꯈꯠꯄꯤꯅꯕ ꯑꯩꯈꯣꯏ ꯄ꯭ꯔꯖꯥꯗꯁꯨ ꯌꯥꯝꯅ ꯀꯟꯅ ꯇꯛꯈꯤ꯫ ꯑꯗꯨꯕꯨ ꯂꯧꯈꯠꯄ ꯇꯠꯇꯅ ꯑꯗꯨꯃꯛ ꯇꯣꯛꯈꯤ꯫ ꯑꯩꯈꯣꯏꯒꯤ ꯁ꯭ꯇꯦꯠ ꯄ꯭ꯔꯁꯤꯗꯦꯟꯠꯀꯤ ꯁꯥꯏꯠꯇꯒꯤꯁꯨ ꯄꯥꯕꯨꯡꯅꯁꯨ ꯍꯥꯏꯕꯤꯕ, ꯑꯩꯈꯣꯏꯒꯤ ꯆꯦꯗꯤ ꯊꯥꯏ, ꯑꯗꯨꯕꯨ ꯑꯦꯛꯁꯟꯗꯤ ꯂꯧꯈꯠꯇꯕ ꯍꯥꯏꯕ ꯇꯥꯔꯦ꯫ ꯉꯁꯤ ꯐꯥꯎꯕꯗ ꯑꯗꯨꯃꯛ ꯃꯈꯣꯏꯅ ꯑꯀꯟ ꯑꯀꯟꯕ ꯋꯥꯐꯝꯁꯤꯡ ꯍꯥꯏꯕ ꯇꯥꯔꯦ, ꯃꯅꯤꯄꯨꯔꯒꯤ ꯏꯟꯇꯤꯒ꯭ꯔꯤꯇꯤ ꯀꯥꯏꯕ ꯌꯥꯕ ꯋꯥꯐꯝꯁꯤꯡ ꯑꯗꯨꯛꯀꯤ ꯃꯇꯤꯛ ꯐꯣꯡꯗꯣꯛꯈ꯭ꯔꯦ꯫ ꯖꯤꯔꯤꯒꯤ ꯊꯧꯗꯣꯛꯇ ꯑꯩꯈꯣꯏꯒꯤ ꯃꯗꯨ ꯔꯤꯚꯦꯟꯁꯅꯤ ꯍꯥꯏꯕ ꯋꯥꯐꯝ ꯐꯥꯎꯕ ꯂꯥꯎꯊꯣꯛꯈꯤꯕ ꯂꯩꯔꯕꯅꯤ꯫ ꯕꯠ ꯑꯗꯨꯕꯨ ꯃꯈꯣꯏꯒꯤ ꯃꯊꯛꯇ ꯑꯦꯛꯁꯟ ꯂꯧꯈꯠꯇꯕ ꯏꯟꯗꯤꯌꯥ ꯒꯚꯔꯟꯃꯦꯟꯠ, BJPꯒꯤ ꯅꯦꯁꯅꯦꯜ ꯑꯩꯈꯣꯏꯒꯤ ꯃꯗꯨꯅꯁꯨ, ꯑꯗꯒꯤ ꯁ꯭ꯇꯦꯠꯀꯤ BJP ꯄꯥꯔꯇꯤꯅꯁꯨ ꯑꯩꯈꯣꯏꯒꯤ ꯋꯥꯐꯝ ꯑꯃꯠꯇ ꯐꯥꯎꯕ ꯉꯁꯤ ꯐꯥꯎꯕꯗ ꯐꯣꯡꯗꯣꯛꯇꯨꯅ ꯂꯥꯛꯄꯅꯤ꯫ ꯑꯗꯨꯅ ꯂꯩꯔꯤꯕ ꯄꯣꯠꯁꯤꯗꯗꯤ ꯑꯩꯈꯣꯏꯒꯤ ꯃꯅꯤꯄꯨꯔꯁꯦ BJPꯒꯤ ꯂꯩꯔꯤꯕ ꯃꯌꯥꯝꯁꯤꯅ ꯑꯩꯈꯣꯏꯒꯤ ꯃꯅꯤꯄꯨꯔꯁꯦ ꯗꯤꯚꯥꯏꯠ ꯇꯧꯅꯕ ꯍꯣꯠꯅꯔꯕ꯭ꯔꯥ ꯍꯥꯏꯕꯁꯤꯁꯨ ꯇꯣꯄꯤꯛꯇꯁꯨ ꯀ꯭ꯋꯦꯁꯆꯟ ꯑꯣꯏꯅ ꯂꯩꯔꯦ꯫ ꯑꯣꯖꯥ, ꯄꯥꯕꯨꯡ ꯖꯣꯏꯅꯁꯨ ꯀ꯭ꯋꯦꯁꯆꯟ ꯑꯣꯏꯅ ꯍꯪꯉꯦ꯫ ꯑꯣꯖꯥꯒꯤ ꯑꯣꯄꯤꯅꯤꯌꯟ ꯊꯝꯕꯤꯌꯨ꯫ ꯑꯩꯈꯣꯏꯒꯤ ꯍꯧꯖꯤꯛꯀꯤꯁꯤ ꯋꯥꯐꯝꯁꯤ ꯂꯥꯛꯇ꯭ꯔꯤꯉꯩꯗ ꯁꯨꯝ ꯄꯥꯛ ꯆꯥꯎꯅ ꯈꯤꯇꯪ ꯀꯣꯏꯊꯣꯛꯑꯒ ꯁꯨꯝ ꯅꯩꯅꯁꯦꯕꯀꯣ꯫ ꯑꯣꯀꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯇꯥꯡ 13ꯗ ꯂꯥꯛꯑꯝꯕꯅꯤ꯫ ꯉꯁꯤ ꯇꯥꯡ 25ꯅꯤ꯫ ꯑꯗꯣ ꯅꯨꯃꯤꯠ 12ꯅꯤ ꯁꯨꯔꯦ, ꯅꯠꯇ꯭ꯔꯥ? ꯑꯗꯣ ꯄ꯭ꯔꯥꯏꯝ ꯃꯤꯅꯤꯁꯇꯔ, ꯑꯩꯈꯣꯏꯅ ꯃꯇꯝꯗ ꯊꯥꯖꯔꯝꯃꯤꯁꯤ ꯀꯩꯅꯣ? ꯄ꯭ꯔꯥꯏꯝ ꯃꯤꯅꯤꯁꯇꯔꯁꯤ ꯃꯅꯤꯄꯨꯔꯗ ꯂꯥꯛꯑꯒꯗꯤ ꯏꯪ ꯇꯞꯄꯒꯤ ꯐꯤꯕꯝ ꯍꯟꯖꯤꯜꯂꯛꯀꯅꯤ꯫ ꯁꯤꯃ ꯅꯝꯕꯔ 1꯫ ꯅꯝꯕꯔ 2ꯗ ꯑꯩꯈꯣꯏꯒꯤ ꯀꯔꯤ ꯍꯥꯏꯇꯥꯔꯦ, ꯄꯣꯄꯨꯂꯔ ꯒꯚꯔꯟꯃꯦꯟꯠ ꯑꯃ ꯁꯦꯝꯃꯒ ꯂꯩꯕꯥꯛꯁꯤ ꯏꯪꯅ ꯆꯤꯛꯅ ꯅꯨꯡꯉꯥꯏ ꯌꯥꯏꯐꯅ ꯄꯥꯟꯕ ꯌꯥꯕꯒꯤ ꯂꯝꯕꯤ ꯑꯃ ꯎꯔꯅꯤ ꯀꯥꯏꯅ ꯑꯩꯈꯣꯏ ꯈꯜꯂꯝꯃꯦꯕꯀꯣ, ꯅꯠꯇ꯭ꯔꯥ? ꯑꯗꯣ ꯁꯤ ꯈꯜꯂꯝꯕꯁꯤ ꯍꯧꯖꯤꯛ ꯅꯨꯃꯤꯠ 12ꯅꯤꯒꯤ ꯃꯅꯨꯡꯁꯤꯗ, ꯃꯇꯨꯡꯁꯤꯗ ꯀꯔꯤ ꯇꯧꯔꯒꯦ, ꯀꯔꯤ ꯎꯕ ꯐꯪꯉꯒꯦ ꯁꯤꯅꯤ꯫ ꯄ꯭ꯔꯥꯏꯝ ꯃꯤꯅꯤꯁꯇꯔ ꯂꯥꯛꯑꯝꯗꯗꯤ ꯀꯃꯥꯏꯅ ꯇꯧꯔꯦ? ꯃꯣꯏ ꯌꯦꯡꯉꯣꯕ, ꯄ꯭ꯔꯥꯏꯝ ꯃꯤꯅꯤꯁꯇꯔ ꯂꯥꯛꯑꯝꯗꯥꯏꯗꯗꯤ ꯁꯁꯄꯦꯟꯁꯟ ꯑꯣꯐ ꯑꯣꯄꯔꯦꯁꯟ ꯈꯨꯌꯦꯛ ꯄꯤꯊꯣꯛꯅꯈ꯭ꯔꯦ, ꯅꯠꯇ꯭ꯔꯥ? ꯆꯍꯤ ꯑꯃ ꯌꯥꯊꯣꯛꯈ꯭ꯔꯦ꯫ ꯑꯗꯨꯒ then ꯃꯗꯨ ꯌꯥꯅꯅꯕꯁꯤꯒꯤ ꯅꯨꯃꯤꯠꯇꯨꯃꯛꯇꯗ ꯀꯩꯗꯧꯒꯦꯕꯨ, ꯐ꯭ꯔꯤ ꯃꯨꯚꯃꯦꯟꯠꯗꯨ ꯀꯩꯅꯣ ꯇꯧꯔꯦꯅ ꯍꯥꯏꯔꯦ꯫ ꯑꯩꯈꯣꯏꯒꯤ ꯌꯥꯔꯦ, ꯅꯠꯇ꯭ꯔꯥ? ꯍꯥꯡꯗꯣꯛꯄ ꯌꯥꯔꯦꯅ ꯍꯥꯏꯌꯦꯕꯀꯣ꯫ ꯍꯥꯡꯗꯣꯛꯄ ꯌꯥꯔꯦ ꯍꯥꯏꯀꯣ꯫ ꯑꯗꯨ ꯂꯣꯏꯅꯃꯛ ꯈꯪꯉꯦ ꯃꯌꯥꯝ ꯄꯨꯝꯅꯃꯛꯅ꯫ ꯉꯁꯥꯏꯒꯤ ꯂꯥꯜꯍꯧꯕ ꯁꯨ ꯀꯥꯡꯕꯨꯗꯨꯁꯨ ꯃꯣꯏꯗꯤ ꯁꯨꯅꯤ ꯍꯥꯏꯔꯛꯀꯅꯤ꯫ ꯑꯗꯨ ꯍꯥꯏꯗꯅꯕꯁꯤꯒꯤꯗꯃꯛꯇ ꯀꯨꯀꯤ-ꯖꯣ ꯀꯥꯎꯟꯁꯤꯜ ꯀꯧꯔꯦ, ꯀꯧꯔꯒ ꯋꯥꯔꯤ ꯁꯥꯟꯅꯔꯦ, ꯍꯥꯡꯗꯣꯛꯑꯦꯅ ꯍꯥꯏꯔꯦ꯫ ꯑꯗꯨ ꯀꯔꯤꯝ ꯍꯥꯏꯗꯦ꯫ ꯄ꯭ꯔꯥꯏꯝ ꯃꯤꯅꯤꯁꯇꯔ ꯂꯥꯛꯐꯥꯎꯗꯤ ꯀꯔꯤꯝ ꯍꯥꯏꯗꯦꯀꯣ꯫ ꯂꯥꯛꯈ꯭ꯔꯦ꯫ ꯂꯥꯛꯀꯥꯟꯗꯗꯤ ꯀꯩꯗꯧꯔꯦ? ꯑꯩꯈꯣꯏ ꯑꯗꯨꯒꯨꯝꯕ ꯑꯝꯇ ꯋꯥꯔꯦꯞ ꯑꯝꯇ ꯂꯧꯈꯤꯕ ꯂꯩꯇꯦ꯫ ꯁꯤꯅꯤ ꯂꯥꯛꯏꯁꯤꯡꯁꯦ, ꯅꯠꯇ꯭ꯔꯥ? ꯑꯗꯨꯅ ꯑꯗꯨꯗꯤ PIBꯒꯤ ꯋꯥꯁꯤ ꯑꯔꯥꯟꯕ ꯇꯥꯔꯦ ꯀꯣ, ꯅꯝꯕꯔ 1꯫ ꯅꯝꯕꯔ 2ꯗ ꯄ꯭ꯔꯥꯏꯝ ꯃꯤꯅꯤꯁꯇꯔ ꯂꯥꯛꯄꯗ ꯃꯩꯇꯩꯁꯤꯡꯅ ꯀꯔꯤꯃꯠꯇ ꯑꯌꯦꯠꯄ ꯑꯄꯟꯕ ꯄꯤꯗꯅ ꯍꯔꯥꯎ ꯇꯌꯥꯝꯅ ꯑꯣꯛꯅꯅꯕꯒꯤꯗꯃꯛꯇ ꯃꯤꯇ꯭ꯔꯪ ꯑꯃ ꯁꯥꯟꯅꯔꯝꯕ꯭ꯔꯥ BJPꯅ? ꯑꯣꯔ ꯅꯠꯇ꯭ꯔꯒꯅ ꯏꯟꯗꯤꯌꯥ ꯒꯚꯔꯟꯃꯦꯟꯠꯅ ꯍꯥꯏꯕ ꯄꯣꯠꯁꯤꯃ ꯑꯩꯈꯣꯏ ꯍꯧꯖꯤꯛ ꯑꯩꯈꯣꯏꯒꯤ ꯃꯥꯡꯗ ꯇꯥꯔꯤꯕ ꯋꯥꯐꯝ ꯑꯃ ꯑꯣꯏꯔꯦꯕꯀꯣ꯫ ꯁꯤꯅꯤ꯫ ꯐ꯭ꯔꯤ ꯃꯨꯚꯃꯦꯟꯠꯁꯨ ꯌꯥꯗꯦ ꯍꯧꯖꯤꯛ, ꯅꯠꯇ꯭ꯔꯥ? ꯄꯣꯄꯨꯂꯔ ꯒꯚꯔꯟꯃꯦꯟꯠꯁꯨ ꯍꯧꯖꯤꯛꯐꯥꯎ ꯂꯩꯇꯦ, ꯅꯠꯇ꯭ꯔꯥ? ꯁꯤ ꯂꯩꯔꯦ꯫ ꯑꯗꯨꯒ ꯁꯤꯒꯤ ꯃꯔꯛꯁꯤꯗ ꯀꯔꯤ ꯍꯥꯏ? ꯉꯁꯥꯏꯒꯤ BJPꯒꯤ ꯃꯇꯥꯡꯗ ꯂꯥꯛꯇꯣꯏꯅꯤꯀꯣ꯫ BJPꯒꯤ MLAꯁꯤ ꯀꯨꯀꯤꯒꯤ ꯃꯥꯏꯀꯩ ꯍꯥꯏꯇꯥꯔꯦ, ꯃꯁꯤ ꯄꯟꯗꯤ ꯄꯟꯅꯤꯡꯗ꯭ꯔꯕꯅꯤ, ꯃꯥꯏꯀꯩ ꯃꯥꯏꯀꯩꯁꯦ ꯍꯥꯏꯅꯤꯡꯗ꯭ꯔꯕꯅꯤ꯫ ꯇꯔꯦꯠ ꯑꯃꯗꯤ BJPꯅꯤ, ꯅꯠꯇ꯭ꯔꯥ? ꯇꯔꯦꯠ ꯑꯃꯁꯤ BJPꯅꯤ꯫ ꯑꯗꯨꯗ ꯌꯥꯎꯔꯤꯕ ꯄꯥꯎꯔꯤꯂꯥꯜ ꯍꯥꯎꯀꯤꯞꯅ ꯉꯁꯥꯏꯒꯤ ꯄ꯭ꯔꯥꯏꯝ ꯃꯤꯅꯤꯁꯇꯔꯒꯤ ꯚꯤꯖꯤꯠꯇꯨꯒꯤ ꯃꯇꯨꯡꯗꯨꯗ ꯃꯥꯅ ꯃꯁꯤ ꯊꯣꯏꯗꯣꯛꯅ ꯑꯩꯈꯣꯏ ꯊꯥꯖꯕ ꯌꯥꯕ ꯄꯣꯠ ꯅꯠꯇꯦ, ꯁꯦꯜ ꯇꯤꯡꯅꯕ ꯂꯥꯛꯄꯅꯤ ꯀꯥꯏꯅ ꯑꯗꯨꯝꯕ ꯄꯣꯠ ꯐꯥꯎ ꯍꯥꯏꯔꯛꯏꯅꯦꯕ꯫ ꯃꯥꯒꯤ ꯀꯅꯥꯒꯤ, ꯃꯥꯒꯤ ꯈ꯭ꯋꯥꯏꯗꯒꯤ ꯒꯨꯔꯨ ꯍꯥꯏꯇꯥꯔꯦꯀꯣ, ꯄꯥꯔꯇꯤꯒꯤꯁꯨ ꯈ꯭ꯋꯥꯏꯗꯒꯤ ꯃꯌꯥꯝꯅ ꯏꯀꯥꯏ ꯈꯨꯝꯅꯔꯤꯕ, ꯆꯍꯤ 75ꯗ ꯊꯕꯛꯇꯤ ꯄꯣꯊꯥꯒꯗꯕꯅꯤ ꯍꯥꯏꯔꯝꯕ ꯃꯌꯥꯝꯗꯣ ꯑꯗꯨꯐꯥꯎ ꯌꯩꯊꯣꯛꯑꯒ ꯃꯥ ꯂꯩꯈꯤꯗꯕꯅꯦꯅ ꯍꯥꯏꯔꯤꯕ ꯅꯨꯄꯥꯗꯣ, ꯑꯗꯨꯒꯨꯝꯕ ꯒꯨꯔꯨꯗꯣ, ꯑꯗꯨꯒꯨꯝꯕ ꯂꯥꯏꯒꯨꯝꯕ ꯃꯁꯛꯅꯦꯅ BJPꯅ ꯍꯥꯏꯅꯔꯤꯕ ꯃꯤꯁꯛꯇꯣ, ꯑꯗꯨꯐꯥꯎꯗ ꯀꯥꯟꯅꯗꯕ ꯊꯧꯔꯝ ꯋꯥꯔꯦꯝ ꯇꯧꯕ ꯂꯥꯛꯄꯅꯦ ꯍꯥꯏꯕꯒꯤ ꯃꯑꯣꯡꯗ ꯃꯥꯅ ꯄꯨꯔꯒ ꯋꯥ ꯉꯥꯡꯉꯤ꯫ ꯀꯔꯤꯝ ꯍꯥꯏꯗꯦ꯫ ꯆꯨꯝꯃꯤꯀꯣ? ꯀꯔꯤꯝ ꯍꯥꯏꯗꯦꯀꯣ? ꯑꯗꯒꯤꯗꯤ BJPꯒꯤ MLAꯁꯤ ꯑꯩꯈꯣꯏ ꯈꯪꯉꯤ, ꯁꯣꯝ ꯅꯥꯀꯟꯗ ꯃꯩꯇꯩꯔꯣꯝꯗ ꯀꯌꯥ ꯂꯩ, ꯃꯣꯏ ꯁꯣꯝꯗ ꯀꯌꯥ ꯂꯩ, ꯅꯠꯇ꯭ꯔꯥ? ꯑꯗꯩ ꯒꯚꯔꯟꯃꯦꯟꯠ ꯑꯃ ꯁꯦꯝꯕꯗ ꯀꯌꯥ ꯃꯊꯧ ꯇꯥꯒꯦ, ꯅꯥꯒꯥꯒꯤꯅ ꯀꯌꯥ, ꯁꯤ ꯃꯌꯥꯝꯁꯦ ꯄꯨꯜꯂꯀꯥꯟꯗ ꯅꯥꯒꯥꯒ ꯑꯩꯈꯣꯏꯒꯤ ꯀꯩꯅꯣꯒꯗꯤ, ꯃꯩꯇꯩꯒꯗꯤ ꯍꯧꯖꯤꯛ ꯀꯩꯁꯨ ꯊꯣꯏꯗꯣꯛꯅ ꯍꯥꯠꯅꯕꯁꯨ ꯂꯩꯇꯦ, ꯅꯨꯡꯉꯥꯏꯅꯗꯕꯁꯨ ꯂꯩꯇꯦ, ꯑꯗꯨꯝ ꯅꯨꯡꯁꯤꯅꯩ꯫ Then ꯉꯁꯥꯏꯒꯤ ꯃꯣꯏ ꯑꯃꯨꯛ ꯊꯝꯃꯁꯦꯕꯀꯣ꯫ ꯈ꯭ꯋꯥꯏꯗꯒꯤ ꯌꯥꯝ ꯅꯨꯡꯉꯥꯏꯕ ꯄꯥꯎ ꯑꯃ, ꯃꯥꯏꯀꯦꯜ ꯂꯝꯖꯥꯊꯥꯡ, T Michael ꯂꯝꯖꯥꯊꯥꯡꯅ ꯉꯥꯏꯍꯥꯛꯀꯤ ꯃꯃꯥꯡꯗ, ꯄꯨꯡ ꯑꯃ ꯃꯈꯥꯏꯃꯨꯛꯀꯤ ꯃꯃꯥꯡꯗ ꯃꯥꯅ ꯐꯦꯁꯕꯨꯛꯇ ꯄꯣꯁ ꯑꯃꯈꯛ ꯇꯧꯏ꯫ "ꯑꯩꯗꯤ ꯀꯨꯀꯤ ꯅꯠꯇꯦ, ꯑꯩꯗꯤ ꯊꯥꯗꯧꯅꯤ, ꯑꯩ ꯍꯧꯖꯤꯛ ꯏꯝꯐꯥꯜꯗ ꯂꯩ, ꯌꯦꯡꯉꯨ, ꯑꯩ ꯀꯩꯗꯧꯒꯦ ꯌꯦꯡꯉꯨ"꯫ ꯃꯥ ꯊꯥꯒꯠꯂꯦ, ꯌꯦꯡꯉꯨ꯫ "ꯑꯩ ꯏꯝꯐꯥꯜꯗ ꯂꯩ"꯫ ꯁꯤꯅ ꯇꯥꯛꯄꯗꯤ ꯉꯁꯥꯏꯒꯤ ꯃꯩꯇꯩꯁꯤꯅ ꯀꯅꯥꯁꯨ ꯍꯥꯠꯅꯕ ꯄꯥꯝꯗꯦ ꯁꯤ ꯈꯪꯉꯦꯕꯀꯣ꯫ ꯑꯩꯈꯣꯏꯒꯤ ꯄꯨꯟꯁꯤ ꯀꯟꯅꯅꯕꯒꯤꯗꯃꯛꯇ, ꯑꯩꯈꯣꯏꯒꯤ ꯂꯟ ꯊꯨꯝ ꯀꯟꯅꯕꯒꯤꯗꯃꯛꯇ, ꯑꯩꯈꯣꯏꯒꯤ ꯃꯤꯌꯥꯝ ꯀꯟꯅꯕꯒꯤꯗꯃꯛꯇ ꯇꯉꯥꯏ ꯐꯗꯕ ꯃꯌꯥꯝ ꯑꯃ ꯇꯧꯈꯤꯕꯅꯦꯁꯦ꯫ ꯁꯤꯅ ꯈꯨꯗꯝ ꯑꯗꯨꯝ ꯑꯣꯏꯌꯦꯕ꯫ ꯃꯥꯏꯀꯦꯜ ꯂꯝꯖꯥꯊꯥꯡꯅ ꯈꯨꯗꯝ ꯑꯣꯏꯗ꯭ꯔꯥ? ꯁꯤꯅꯦꯕꯀꯣ꯫ ꯍꯧꯖꯤꯛꯁꯨꯅꯤ, ꯆꯞ ꯃꯥꯟꯅꯩ꯫ ꯑꯗꯣ ꯃꯣꯏꯅꯗꯤ ꯍꯧꯖꯤꯛꯁꯤ ꯀꯩꯗꯧꯔꯦ? ꯃꯣꯏꯒꯤ ꯗꯤꯃꯥꯟ, ꯑꯀꯟꯕ ꯗꯤꯃꯥꯟ ꯑꯃ ꯇꯧꯏ꯫ ꯀꯔꯝꯕ ꯗꯤꯃꯥꯟꯅꯣ ꯍꯥꯏꯔꯀꯥꯟꯗ, ꯐ꯭ꯔꯤ ꯃꯨꯚꯃꯦꯟ ꯔꯦꯖꯤꯝ, ꯅꯠꯇ꯭ꯔꯥ? ꯐ꯭ꯔꯤ ꯃꯨꯚꯃꯦꯟ ꯔꯦꯖꯤꯝꯁꯤ, ꯁꯣꯔꯤ, ꯐ꯭ꯔꯤ ꯃꯨꯚꯃꯦꯟ ꯔꯦꯖꯤꯝꯁꯤ ꯊꯥꯗꯣꯛꯈꯤꯔꯣꯏ꯫ ꯀꯔꯤꯒꯤꯅꯣ ꯍꯥꯏꯔꯀꯥꯟꯗ, ꯁꯦꯄꯔꯦꯠ ꯑꯦꯗꯃꯤꯅꯤꯁꯇ꯭ꯔꯦꯁꯟ ꯄꯤꯗ꯭ꯔꯤꯐꯥꯎ ꯊꯥꯗꯣꯛꯈꯤꯔꯣꯏ ꯁꯤꯅꯦꯕ, ꯅꯠꯇ꯭ꯔꯥ? ꯑꯗꯣ ꯁꯦꯄꯔꯦꯠ ꯑꯦꯗꯃꯤꯅꯤꯁꯇ꯭ꯔꯦꯁꯟꯗꯨꯗꯤ ꯃꯣꯏ ꯑꯗꯨꯝ ꯈꯟꯕꯗꯤ ꯌꯥꯖꯔꯕꯅꯤꯗ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯆꯨꯔꯆꯥꯟꯄꯨꯔꯗ ꯂꯥꯛꯄꯗ ꯋꯥ ꯉꯥꯡꯕꯗ, ꯃꯅꯤꯄꯨꯔꯁꯤ ꯌꯥꯝ ꯄꯜꯂꯤꯀꯣ꯫ 50-60ꯔꯛ ꯄꯜꯂꯝꯃꯤ ꯃꯣꯏ ꯑꯗꯨꯗ, ꯅꯠꯇ꯭ꯔꯥ? ꯑꯗꯨꯒ ꯃꯣꯏꯅ ꯌꯥꯝ ꯄꯥꯝꯖꯅ ꯅꯍꯥꯟꯋꯥꯏꯗꯤ ꯈꯟꯖꯕ ꯂꯝꯀꯥꯒ ꯑꯗꯨ ꯅꯣꯡꯇ ꯄꯜꯂꯝꯗꯦꯀꯣ꯫ ꯆꯨꯔꯆꯥꯟꯄꯨꯔ ꯄꯜꯂꯝꯃꯤꯀꯣ, ꯅꯠꯇ꯭ꯔꯥ? ꯑꯗꯨꯅ ꯇꯥꯛꯄꯗꯤ ꯆꯨꯔꯆꯥꯟꯄꯨꯔꯁꯦ ꯃꯅꯤꯄꯨꯔꯒꯤ ꯄꯥꯔꯠ ꯑꯃꯅꯤ꯫ ꯑꯗꯨꯅ then ꯃꯅꯤꯄꯨꯔꯒꯤ ꯃꯑꯣꯡ ꯃꯇꯧꯁꯦ ꯁꯤ ꯑꯩꯈꯣꯏꯅ ꯀꯩꯁꯨ ꯀꯔꯤꯒꯨꯝꯕ ꯀꯥꯏꯍꯟꯕꯒꯤ ꯄꯥꯝꯕꯒꯤ ꯋꯥꯐꯝꯁꯦ ꯂꯩꯇꯦꯁꯦ꯫ ꯃꯥꯅ ꯃꯅꯤꯄꯨꯔ, ꯃꯅꯤꯄꯨꯔ, ꯃꯅꯤꯄꯨꯔꯅ ꯆꯨꯔꯆꯥꯟꯄꯨꯔ ꯀꯥꯡꯕꯨꯅ ꯃꯅꯤꯄꯨꯔ ꯄꯟꯅꯤꯡꯗꯕꯗꯣ ꯃꯥꯅ ꯆꯨꯔꯆꯥꯟꯄꯨꯔꯗꯨꯗ ꯂꯦꯞꯄꯒ ꯃꯅꯤꯄꯨꯔ ꯄꯜꯂꯝꯃꯤꯗꯣ ꯑꯗꯨꯅ ꯇꯥꯛꯈ꯭ꯔꯕꯅꯦꯕ꯫ ꯁꯤ ꯄꯣꯠꯁꯤꯃ ꯑꯩꯈꯣꯏ ꯌꯦꯡꯒꯗꯕꯅꯤꯀꯣ꯫ ꯑꯗꯨꯅ ꯍꯧꯖꯤꯛ ꯀꯃꯥꯏꯅ ꯇꯧꯒꯦꯕꯨ, ꯃꯩꯇꯩꯒ ꯀꯨꯀꯤꯒ ꯍꯥꯠꯅꯩ꯫ ꯀꯗꯥꯏꯗ ꯍꯥꯠꯅꯩ ꯀꯣ? ꯉꯁꯥꯏꯒꯤ ꯁ꯭ꯋꯥꯏꯗ ꯆꯪꯊꯣꯛ ꯆꯪꯁꯤꯟ ꯇꯧꯔꯀꯥꯟꯗ ꯀꯥꯡꯕꯨ ꯀꯥꯡꯕꯨ ꯅꯥꯏꯅꯔꯒ ꯍꯥꯠꯅꯩ ꯁꯤꯅꯦꯕꯀꯣ꯫ ꯑꯗꯣ ꯃꯄꯥꯟ ꯊꯣꯛꯈ꯭ꯔꯗꯤ ꯀꯩꯁꯨ ꯍꯥꯠꯅꯗꯦꯀꯣ, ꯃꯌꯥꯝ ꯈꯪꯕꯤꯔꯝꯒꯅꯤ, ꯍꯥꯠꯅꯗꯦ꯫ Then ꯀꯩꯅꯣꯗ, ꯁꯦꯅꯥꯄꯇꯤꯗ ꯅꯥꯒꯥꯒꯤ ꯑꯦꯔꯤꯌꯥꯗ ꯃꯩꯇꯩꯒ ꯀꯨꯀꯤꯒ ꯎꯅꯩ, ꯍꯥꯠꯅꯗꯦ, ꯍꯥꯠꯅꯗꯦꯀꯣ꯫ ꯑꯩꯈꯣꯏꯁꯦ ꯑꯉꯛꯄ ꯃꯑꯣꯡ ꯑꯃꯅꯤ ꯇꯧꯔꯤꯁꯤꯡꯁꯦ꯫ Then ꯑꯁꯥꯝꯗ ꯃꯩꯇꯩꯒ ꯀꯨꯀꯤꯒ ꯑꯗꯨꯝ ꯊꯦꯡꯅꯩ, ꯍꯥꯠꯅꯗꯦ꯫ MLA ꯃꯁꯦꯟ ꯊꯦꯡꯅꯩ, ꯍꯥꯠꯅꯗꯦ꯫ ꯑꯩꯁꯨ ꯑꯩꯈꯣꯏ ꯑꯦꯛꯁ MLA ꯍꯥꯏꯇꯥꯔꯦꯀꯣ, ꯃꯃꯤꯡ ꯂꯩꯔꯕ ꯃꯤꯅꯤꯁꯇꯔ ꯑꯣꯏꯔꯝꯕ ꯅꯨꯄꯥ ꯑꯃꯒ ꯂꯦꯡꯕꯨ ꯀꯣꯟꯅꯔ ꯐꯣꯇꯣꯕꯨ ꯀꯥꯞꯄꯛꯏ꯫ ꯐꯣꯇꯣ ꯑꯩꯉꯣꯟꯗ ꯌꯥꯎꯔꯤ, ꯀꯨꯏꯗ꯭ꯔꯤꯀꯣ, ꯒꯨꯍꯥꯇꯤꯗ ꯀꯣ꯫ ꯀꯌꯥꯝ ꯅꯨꯡꯁꯤꯅꯅ ꯑꯩꯈꯣꯏꯁꯦ ꯀꯣꯟꯅꯩ꯫ ꯑꯗꯣ ꯀꯣꯟꯅ ꯀꯌꯥꯝ ꯅꯨꯡꯁꯤꯅ ꯊꯃꯣꯏꯒꯤ ꯃꯔꯤꯁꯤꯕꯨꯕꯀꯣ, ꯊꯥꯏꯅ ꯂꯩꯃꯤꯟꯅꯔꯛꯄ, ꯆꯥꯃꯤꯟꯅꯔꯛꯄ, ꯇꯤꯟꯅꯔꯛꯄ ꯃꯌꯥꯝꯗꯣ ꯇꯧꯔꯀꯥꯟꯗ ꯅꯨꯡꯁꯤꯅꯅ ꯀꯣꯟꯅꯩ꯫ ꯃꯥꯁꯨ ꯀꯔꯤꯝ ꯐꯥꯎꯗꯦ, ꯑꯩꯁꯨ ꯀꯔꯤꯝ ꯐꯥꯎꯗꯦ꯫ ꯑꯗꯣ ꯃꯃꯥꯏꯗꯤ ꯌꯥꯝ ꯉꯥꯡꯉꯦꯕꯀꯣ꯫ ꯃꯥꯏ ꯅꯨꯄꯤꯅ ꯀꯔꯤ ꯍꯥꯏꯒꯦꯕꯨ, "ꯅꯪ ꯐꯣꯇꯣ ꯀꯥꯞꯍꯟꯒꯅꯨ, ꯐꯣꯇꯣ ꯀꯥꯞꯍꯟꯒꯅꯨ" ꯍꯥꯏꯌꯦꯕ꯫ ꯑꯩ ꯈꯪꯉꯦꯕ, ꯑꯣ, ꯃꯣꯏꯁꯦ ꯐꯖꯅ ꯀꯤꯍꯟꯕꯤꯔꯦ, ꯀꯤꯍꯟꯕꯤꯔꯦꯅ ꯈꯜꯂꯦꯕ꯫ ꯑꯩ ꯀꯥꯞꯄꯤ꯫ ꯑꯗꯣ ꯃꯥꯒꯤ ꯌꯦꯡꯉꯒ ꯑꯩ ꯐꯣꯇꯣꯗꯣ ꯊꯥꯒꯠꯇꯦ, ꯍꯧꯖꯤꯛꯐꯥꯎ ꯊꯥꯒꯠꯇꯦ꯫ ꯂꯩꯗꯤ ꯂꯩ ꯐꯣꯇꯣꯁꯦꯀꯣ, ꯁꯨꯃꯥꯏꯅ ꯂꯩ꯫ ꯑꯗꯨꯅ ꯑꯩꯈꯣꯏꯅ ꯈꯟꯅꯔꯤꯁꯤ ꯀꯗꯥꯏꯋꯥꯏꯗꯅꯣ? ꯃꯅꯤꯄꯨꯔꯗ ꯀꯅꯥꯅ ꯀꯟꯇ꯭ꯔꯣꯜ ꯇꯧꯕ? ꯁꯤꯅꯤ ꯑꯩꯈꯣꯏ ꯌꯦꯡꯗꯣꯏꯁꯤ, ꯅꯠꯇ꯭ꯔꯥ? ꯉꯁꯥꯏꯒꯤ ꯈꯨꯠꯂꯥꯏ ꯄꯥꯏꯕ ꯀꯥꯡꯕꯨ ꯈꯔꯅ ꯑꯩꯈꯣꯏ ꯇꯨꯡꯗ ꯁꯥꯟꯅꯕ ꯀꯣ, ꯃꯣꯏꯒ ꯃꯣꯏꯒꯤ ꯗꯃꯤ ꯈꯔꯒꯅ ꯇꯨꯡꯗ ꯁꯥꯟꯅꯕ, ꯑꯗꯨꯅ ꯊꯥꯛꯄ ꯂꯥꯡꯁꯤꯗ ꯃꯤꯆꯝ ꯃꯤꯌꯥꯝꯁꯤ ꯊꯣꯟꯕꯩ ꯋꯥꯅꯦꯕꯀꯣ꯫ ꯃꯤ ꯃꯌꯥꯝ ꯑꯃꯅꯗꯤ ꯍꯧꯖꯤꯛ MLAꯁꯨ ꯉꯥꯏꯀꯣ, ꯒꯚꯔꯟꯃꯦꯟ ꯑꯃ ꯁꯦꯝꯕꯗ ꯀꯔꯤꯝ ꯍꯥꯏꯗꯦ, ꯕꯤꯔꯦꯟꯕꯨ ꯅꯠꯇ꯭ꯔꯒꯗꯤ ꯑꯗꯨꯝ ꯍꯥꯏꯌꯦꯕ꯫ ꯑꯩꯈꯣꯏ ꯋꯥꯔꯤ ꯁꯥꯟꯅꯩꯀꯣ, ꯍꯥꯟꯅꯒꯤꯗꯣ ꯅꯨꯄꯥꯗꯣ ꯅꯠꯇ꯭ꯔꯒꯗꯤꯕꯀꯣ, ꯑꯃꯅ ꯑꯣꯏꯔꯛꯄꯗ ꯑꯩꯈꯣꯏ ꯑꯗꯨꯝ ꯌꯥꯏ, ꯀꯩꯁꯨ ꯀꯥꯏꯗꯦ ꯑꯗꯨꯝ ꯍꯥꯏꯌꯦꯕꯀꯣ꯫ ꯇꯧꯕꯇꯗꯤ ꯍꯟꯗꯛꯀꯤ ꯃꯇꯥꯡꯁꯤꯗꯗꯤ ꯃꯣꯏ ꯃꯟꯇ꯭ꯔꯤꯗꯤ ꯑꯣꯏꯕꯗꯤ ꯃꯣꯏ ꯅꯨꯡꯉꯥꯏꯔꯣꯏ, ꯃꯣꯏꯅ ꯑꯣꯏꯖꯔꯣꯏꯕꯀꯣ, ꯃꯣꯏ ꯑꯣꯏꯖꯔꯣꯏ꯫ ꯑꯗꯣ MLA ꯑꯣꯏꯅ ꯑꯗꯨꯝ ꯂꯩꯒꯅꯤ, ꯑꯗꯨꯒ ꯃꯣꯏ ꯒꯚꯔꯟꯃꯦꯟꯇ ꯌꯥꯎꯕ ꯌꯥꯎꯗꯕꯗꯨꯅ ꯃꯈꯜ ꯑꯃꯅꯦꯀꯣ꯫ ꯑꯗꯣ ꯒꯚꯔꯟꯃꯦꯟ ꯑꯃ ꯁꯦꯝꯃꯛꯄꯗꯗꯤ ꯃꯣꯏ ꯀꯩꯁꯨ ꯍꯥꯏꯔꯣꯏ꯫ ꯁꯤ ꯄꯣꯠꯁꯦ ꯃꯣꯏꯅ ꯍꯥꯏꯔꯨꯕ ꯌꯥꯄꯣꯠ ꯅꯠꯇꯦ, ꯄꯥꯔꯇꯤ ꯊꯕꯛꯇꯕꯨ, ꯁꯤ ꯅꯠꯇ꯭ꯔꯥ? ꯁꯤꯅꯤ꯫ ꯑꯗꯨꯅ ꯑꯩꯈꯣꯏ ꯃꯁꯦꯟ ꯍꯥꯠꯅꯔꯤꯁꯤ ꯀꯗꯥꯏꯗꯅꯣ ꯍꯥꯏ, ꯁ꯭ꯋꯥꯏꯗ ꯍꯥꯠꯅꯕꯅꯤ꯫ ꯀꯔꯤꯒꯤ ꯍꯥꯠꯅꯔꯤꯅꯣ ꯍꯥꯏꯇꯥꯔꯒꯗꯤ, ꯉꯁꯥꯏꯒꯤ ꯁꯦꯄꯔꯦꯠ ꯑꯦꯗꯃꯤꯅꯤꯁꯇ꯭ꯔꯦꯁꯟꯁꯦ, ꯃꯁꯤꯒꯤ ꯋꯥꯈꯜꯁꯤꯗꯅꯦꯕ꯫ ꯑꯗꯨꯅꯅꯤ ꯌꯥꯝ ꯀꯟꯅ ꯍꯧꯖꯤꯛꯇ ꯃꯣꯏꯅ ꯊꯥꯖꯕ ꯊꯝꯃꯒ ꯉꯥꯡꯉꯤꯀꯣ, ꯑꯩꯈꯣꯏ ꯐꯪꯗꯣꯔꯝꯅꯤ ꯀꯥꯏꯅ꯫ ꯃꯌꯥꯝꯁꯤꯗ, ꯅꯍꯥ ꯃꯌꯥꯝꯁꯤꯗ ꯏ ꯍꯥꯞꯄꯤꯀꯣ꯫ ꯃꯩꯇꯩꯁꯤꯡꯅ ꯅꯈꯣꯏꯒꯤ ꯅꯌꯨꯝ ꯃꯨꯟꯕꯅꯤ, ꯅꯪꯒꯤ ꯎꯃꯪ ꯃꯥꯅ ꯂꯧꯕꯅꯤ, ꯑꯃ ꯇꯧꯕꯅꯤ, ꯅꯣꯏ ꯈꯨꯗꯣꯡꯆꯥꯕꯈꯩ ꯃꯣꯏ ꯂꯧꯔꯕꯅꯤ, ꯅꯣꯏ STꯁꯤ ꯃꯣꯏꯅ ꯂꯥꯛꯇꯥꯔꯒꯗꯤ ꯅꯣꯏ ꯊꯕꯛ ꯐꯪꯉꯔꯣꯏꯗꯕꯅꯤ ꯀꯥꯏꯅ ꯀꯥꯡꯕꯨ ꯃꯌꯥꯝ ꯑꯃ ꯍꯥꯏꯖꯤꯟꯗꯅꯕꯀꯣ, ꯁꯨꯃꯥꯏꯅ ꯇꯧꯔꯒ ꯑꯔꯦꯝꯕꯗ ꯅꯣꯡꯃꯩ ꯄꯥꯏꯍꯜꯂꯦꯕꯀꯣ꯫ ꯑꯗꯣ ꯏꯟꯗꯤꯌꯥ ꯒꯚꯔꯟꯃꯦꯟꯠꯅ ꯀꯔꯤꯝ ꯍꯥꯏꯗꯦ, ꯅꯠꯇ꯭ꯔꯥ? ꯏꯟꯗꯤꯌꯥ ꯒꯚꯔꯟꯃꯦꯟꯠꯅ ꯀꯔꯤꯝ ꯍꯥꯏꯗꯦ꯫ ꯉꯁꯥꯏꯒꯤ MLA ꯃꯌꯥꯝ ꯋꯥꯀꯥꯏ ꯉꯥꯡꯉꯤꯕ ꯃꯌꯥꯝꯗꯣ, ꯑꯩꯈꯣꯏ ꯁ꯭ꯋꯥꯏꯗ ꯑꯩꯈꯣꯏ ꯑꯇꯣꯞꯄ MLAꯅ ꯀꯣꯡꯒ꯭ꯔꯦꯁꯅ ꯉꯥꯡꯕ ꯑꯣꯏꯔꯝꯃꯨꯅꯦ, ꯑꯩꯈꯣꯏꯒꯤ ꯆꯤꯐ ꯃꯤꯅꯤꯁꯇꯔ ꯑꯣꯏꯔꯝꯕ ꯑꯣ ꯏꯕꯣꯕꯤꯅ ꯉꯥꯡꯕ ꯑꯣꯏꯔꯝꯃꯣꯕ, ꯅꯠꯇ꯭ꯔ ꯃꯥꯏ ꯃꯆꯥꯅꯨꯄꯥ ꯑꯩꯈꯣꯏꯒꯤ ꯁꯨꯔꯖ ꯀꯨꯃꯥꯔꯅ ꯍꯥꯏꯕ ꯑꯣꯏꯔꯝꯃꯣꯕ, ꯅꯍꯥꯟ FIR ꯂꯧꯕ ꯄꯥꯟꯈꯤꯅꯦꯅ ꯈꯜꯂꯤ꯫ ꯑꯩꯅ ꯈꯟꯕꯗ ꯄꯥꯅꯤꯀꯣ꯫ ꯃꯣꯏ ꯃꯁꯦꯟ ꯍꯥꯏ, ꯃꯣꯏ ꯀꯔꯤꯝ ꯍꯥꯏꯅꯗꯕꯅꯤ, ꯌꯥꯕꯅꯦꯕꯀꯣ꯫ ꯑꯗꯣ ꯑꯗꯨꯅꯤ ꯁꯤ ꯇꯧꯔꯤꯁꯤꯡꯁꯦꯀꯣ꯫ ꯑꯗꯨꯅ BJPꯅ ꯇꯨꯃꯤꯟꯅ ꯂꯩ꯫ ꯑꯗꯨꯅ ꯃꯌꯥꯝꯅ ꯀꯔꯤꯒꯤ, ꯑꯗꯨꯗꯤ ꯃꯌꯥꯝꯅ ꯀꯔꯤ, ꯃꯣꯏꯗ ꯊꯥꯖꯕ ꯀꯔꯤꯅꯣ ꯑꯩꯈꯣꯏꯅ ꯂꯩꯗꯣꯏꯁꯦ ꯀꯩꯅꯣ ꯁꯤꯅꯦꯕ, ꯅꯠꯇ꯭ꯔꯥ? BJPꯗ ꯑꯩꯈꯣꯏꯅ ꯊꯥꯖꯕ ꯊꯝꯗꯣꯏꯁꯤ ꯀꯔꯤꯅꯣ? BJPꯁꯤ ꯀꯩꯅꯣ? ꯄꯥꯔꯇꯤꯅꯤ꯫ ꯄꯥꯔꯇꯤꯁꯤ ꯀꯩꯅꯣ? ꯀꯅꯥꯒꯨꯝꯕ ꯈꯔꯅ ꯆꯂꯥꯏꯕꯅꯤ꯫ ꯄꯥꯔꯇꯤꯗꯨꯗꯤ ꯀꯔꯤꯝ ꯀꯥꯏ ꯄꯣꯟꯇꯦ, ꯅꯠꯇ꯭ꯔꯥ? ꯃꯥꯗꯤ ꯐꯖꯈ꯭ꯔꯕ ꯃꯁꯛ ꯑꯃ ꯌꯥꯎꯔꯒ ꯂꯩꯖꯔꯤꯅꯤ꯫ ꯃꯗꯨꯗ ꯄꯥꯏꯔꯤꯕ ꯀꯥꯡꯕꯨꯗꯨꯅ ꯂꯥꯟꯅ ꯂꯥꯟꯅ ꯑꯥꯔꯊ ꯍꯟꯗꯣꯛꯑꯀꯥꯟꯗ BJPꯒꯤꯗ ꯑꯃꯥꯡꯕ ꯇꯩꯕꯩ ꯋꯥꯅꯦꯕ, ꯅꯠꯇ꯭ꯔꯣ? ꯑꯗꯨꯅ ꯁꯤꯒꯤ ꯂꯨꯆꯤꯡꯕ ꯃꯌꯥꯝꯗꯨꯅ ꯀꯔꯤ ꯈꯜꯂꯤꯅꯣ ꯍꯥꯏꯕꯁꯤ ꯑꯩꯈꯣꯏꯁꯨ ꯈꯪꯕ ꯉꯝꯗꯦ, ꯅꯠꯇ꯭ꯔꯥ? ꯃꯅꯤꯄꯨꯔꯁꯤ ꯑꯃꯨꯛꯁꯨ ꯃꯥꯅ ꯅꯨꯡꯁꯤꯕ ꯑꯗꯨꯝ ꯁꯥꯏ꯫ ꯑꯗꯩ ꯀꯔꯤꯒꯨꯝꯕ ꯀꯥꯟꯗ ꯑꯃꯨꯛꯁꯨ ꯃꯅꯤꯄꯨꯔꯁꯤ ꯀꯥꯏꯍꯟꯅꯤꯡꯗꯕꯒꯤ ꯃꯑꯣꯡ ꯎꯏ꯫ ꯑꯗꯩ ꯀꯔꯤꯒꯨꯝꯕ ꯃꯇꯝꯗꯅ ꯀꯃꯥꯏꯅ ꯇꯧꯒꯦ, ꯃꯣꯏꯅ ꯁꯨꯝ ꯄꯪꯊꯥ ꯊꯥꯗꯣꯛꯄ, ꯁꯨꯝ ꯊꯥꯗꯣꯛꯑꯒ ꯊꯝꯕ, ꯅꯠꯇ꯭ꯔꯥ? ꯃꯥꯒꯤ ꯕꯥꯎꯟꯗꯔꯤ ꯈꯥꯖꯤꯜꯂꯒ ꯃꯩꯇꯩꯅ ꯃꯩꯇꯩꯒꯤ ꯄꯣꯀꯦꯠ ꯑꯃ, ꯀꯨꯀꯤꯅ ꯀꯨꯀꯤꯒꯤ ꯄꯣꯀꯦꯠ ꯑꯃ, ꯁꯨꯃꯥꯏꯅ ꯇꯧꯕ, ꯑꯗꯣ ꯁꯨꯃꯥꯏꯅ ꯊꯝꯕ, ꯑꯗꯣ ꯆꯪꯅꯍꯟꯗꯕ, ꯁꯤ ꯇꯧꯋꯤ꯫ ꯁꯦꯄꯔꯦꯠ ꯇꯥꯏꯗꯅꯁꯦ, ꯁꯦꯄꯔꯦꯠ ꯇꯥꯏꯗꯅ, ꯑꯗꯨꯅꯤ ꯁꯦꯄꯔꯦꯠ ꯑꯦꯗꯃꯤꯅꯤꯁꯇ꯭ꯔꯦꯁꯟ ꯍꯥꯏꯁꯦ꯫ ꯁꯤꯗ ꯑꯦꯗꯃꯤꯅꯤꯁꯇ꯭ꯔꯦꯁꯟ ꯑꯃ ꯂꯩꯔꯅꯤ, ꯅꯠꯇ꯭ꯔꯥ? ꯂꯩꯔꯀꯥꯟꯗꯨꯗ ꯉꯁꯥꯏꯒꯤ ꯁꯦꯜꯗꯨ ꯃꯣꯏꯗ ꯄꯤꯔꯒꯗꯤ ꯃꯣꯏ ꯇꯣꯈꯥꯏꯕ ꯁꯦꯄꯔꯦꯠ ꯑꯦꯗꯃꯤꯅꯤꯁꯇ꯭ꯔꯦꯁꯟꯗꯨ ꯇꯥꯔꯦꯗꯅ꯫ ꯇꯥꯕ ꯀꯩꯁꯨ ꯅꯠꯇꯦꯕꯀꯣ꯫ ꯁꯦꯜꯗꯤ ꯀꯃꯥꯏꯅ ꯄꯤꯕ ꯌꯥꯏ? ꯑꯩꯈꯣꯏ ꯑꯗꯨꯝ ꯈꯪꯕ ꯌꯥꯏ, ꯑꯩꯈꯣꯏ ꯅꯩꯅꯕ ꯌꯥꯏ ꯃꯁꯤ ꯄꯣꯠꯁꯦꯀꯣ꯫ ꯁꯤꯛꯁ ꯁꯦꯗꯨꯜꯁꯦ ꯄꯤꯁꯜꯂꯛꯄ, ꯄꯤꯁꯜꯂꯀꯥꯟꯗ ꯑꯗꯨꯝ ꯑꯩꯈꯣꯏ ꯑꯗꯨꯝ ꯈꯪꯉꯦ, ꯑꯣ, ꯌꯥꯅꯤꯕ꯫ ꯁꯤꯛꯁ ꯁꯦꯗꯨꯜ ꯄꯤꯕꯗ ꯌꯥꯔꯣꯏ ꯍꯥꯏꯕꯁꯨ ꯑꯩꯈꯣꯏ ꯃꯅꯤꯄꯨꯔꯗ ꯂꯩꯔꯤꯕ ꯃꯩꯇꯩꯁꯤꯡꯅ ꯌꯥꯔꯣꯏ, ꯅꯥꯒꯥꯅ ꯌꯥꯔꯣꯏ ꯍꯥꯏꯕ ꯌꯥꯔꯣꯏꯕ꯫ ꯃꯔꯝꯗꯤ ꯅꯥꯒꯥꯁꯨ ꯃꯗꯨꯒ ꯆꯞ ꯃꯥꯟꯅꯕ ꯀꯩꯅꯣꯁꯦ ꯐꯪꯒꯅꯦꯕ꯫ ꯐꯪꯒꯗꯧꯔꯤꯕ ꯄꯣꯠꯁꯦ ꯉꯁꯤꯃꯛ ꯍꯌꯦꯡꯃꯛ ꯍꯦꯛꯇ ꯋꯥꯔꯣꯏꯁꯤꯟ ꯄꯨꯔꯛꯑꯒꯦ, ꯍꯌꯦꯡ ꯍꯦꯛꯇ ꯄꯤꯔꯒꯦ, ꯍꯪꯆꯤꯠ ꯍꯦꯛꯇ ꯄꯤꯔꯒꯦꯗꯤ ꯌꯥꯔꯣꯏꯕꯀꯣ꯫ ꯉꯁꯥꯏꯒꯤ ꯃꯣꯏꯒꯤ ꯑꯦꯖꯦꯟꯗꯥ ꯃꯌꯥꯝ ꯑꯃ, ꯂꯣꯏꯅꯔꯤꯕ ꯑꯦꯖꯦꯟꯗꯥ ꯃꯌꯥꯝꯁꯤꯡꯗꯣ, ꯑꯗꯨ ꯃꯌꯥꯝꯁꯤꯡꯗꯨꯒꯤ ꯀꯣꯛꯅꯅꯕ ꯋꯥꯔꯤ ꯁꯥꯟꯅꯕ ꯑꯃ ꯂꯥꯛꯀꯅꯤ꯫ ꯂꯥꯜꯍꯧꯕꯁꯤꯡꯒꯤ ꯋꯥꯔꯤ ꯁꯥꯟꯅꯕ ꯑꯃ ꯂꯥꯛꯈꯤꯅꯤ, ꯅꯠꯇ꯭ꯔꯥ? ꯃꯣꯏꯒꯤ ꯂꯣꯏꯁꯤꯟꯅꯕꯒꯤ ꯄꯣꯂꯤꯇꯤꯀꯦꯜ ꯗꯥꯏꯂꯣꯒ ꯑꯃ ꯂꯥꯛꯈꯤꯅꯤ꯫ ꯑꯗꯨꯗ ꯈꯨꯠꯂꯥꯏ ꯑꯣꯏꯔꯛꯀꯅꯦꯕ ꯁꯤ ꯄꯣꯠꯁꯤꯅ꯫ ꯏꯟꯗꯤꯌꯥ ꯒꯚꯔꯟꯃꯦꯟꯠꯀꯤ ꯑꯗꯨꯝꯕ ꯋꯥꯈꯜ ꯑꯃ ꯂꯩꯔꯝꯒꯗ꯭ꯔꯥ ꯍꯥꯏꯅ ꯈꯜꯂꯤ꯫ ꯑꯗꯨꯅ ꯑꯩꯈꯣꯏꯅ ꯁꯦꯀ꯭ꯌꯨꯔꯤꯇꯤ ꯐꯣꯔꯁꯁꯤꯡꯁꯦ ꯍꯧꯖꯤꯛꯁꯦ ꯑꯩꯈꯣꯏꯅ ꯌꯦꯡꯉꯦ, ꯑꯩꯈꯣꯏ ꯌꯦꯡꯉꯦ ꯈꯪꯉꯤ꯫ ꯈꯪꯉꯦꯗꯤ ꯀꯔꯤꯝ ꯇꯧꯗꯦ ꯁꯤ ꯈꯪꯉꯤꯀꯣ, ꯅꯠꯇ꯭ꯔꯥ? ꯃꯩꯇꯩ ꯈꯛꯇꯅꯤ ꯃꯣꯏꯅ ꯌꯦꯡꯉꯤꯁꯤꯡꯁꯦ꯫ ꯑꯗꯣ ꯅꯣꯡꯃꯩ ꯐꯥꯒꯠꯄ, ꯐꯥꯒꯠꯄ ꯍꯥꯏꯅ ꯅꯣꯡꯃꯩ ꯐꯥꯕꯁꯤꯗ ꯂꯣꯏꯔꯦ ꯀꯩꯅꯣ꯫ ꯃꯣꯏ ꯑꯃꯥꯡꯕꯐꯥꯎ ꯀꯣꯠꯂꯕꯅꯤ, ꯅꯣꯡꯃꯩ ꯂꯣꯠꯂꯝꯒꯅꯦꯅ, ꯅꯠꯇ꯭ꯔꯥ? ꯀꯣꯠꯂꯤ, ꯁꯤꯐꯥꯎ ꯂꯩꯔꯕ ꯄꯣꯠ ꯑꯃꯅꯦꯕꯀꯣ꯫ ꯑꯗꯒꯤꯗꯤ ꯊꯥꯏꯅ ꯈꯨꯟꯉꯥꯛꯄ ꯌꯥꯎꯔꯝꯕ ꯃꯌꯥꯝꯁꯤꯡꯁꯤ ꯑꯗꯨꯝ ꯃꯅꯝ, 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 ꯃꯅꯝ ꯐꯥꯒꯠꯂꯛꯏ꯫ ꯃꯤ ꯀꯌꯥ ꯐꯥꯔꯦ ꯈꯪꯕ꯭ꯔꯣ? ꯌꯥꯝꯈ꯭ꯔꯖꯥꯠꯅꯤ ꯐꯥꯔꯤꯁꯤꯡꯁꯦ ꯍꯟꯗꯛ꯫ ꯍꯟꯗꯛ ꯐꯥꯔꯤꯁꯤ ꯌꯥꯝꯈ꯭ꯔꯖꯥꯠꯅꯤ꯫ ꯅꯣꯡꯃꯩ ꯃꯌꯥꯝ ꯑꯃ ꯐꯥꯏ, ꯃꯤ ꯃꯌꯥꯝ ꯑꯃ ꯐꯥꯏ, ꯈꯨꯟꯉꯥꯛꯄ ꯃꯌꯥꯝ ꯑꯃ ꯐꯥꯏ, ꯅꯠꯇ꯭ꯔꯥ? ꯇꯣꯈꯥꯏ ꯇꯣꯈꯥꯏ ꯇꯥꯍꯜꯂꯤ ꯒꯚꯔꯟꯃꯦꯟꯠꯅ, ꯅꯠꯇ꯭ꯔꯥ? ꯑꯗꯨꯒ then ꯀꯨꯀꯤꯒꯤ ꯁꯥꯏꯠꯇꯒꯤꯗꯤ ꯀꯌꯥ ꯐꯥꯈ꯭ꯔꯒꯦ ꯁꯤꯅꯤꯗ꯫ ꯑꯗ ꯀꯨꯀꯤꯗꯤ ꯏꯪꯅ ꯆꯤꯛꯅ ꯃꯔꯩꯕꯥꯛ ꯅꯨꯡꯁꯤꯕ ꯁꯥꯔꯒ ꯑꯗꯨꯝ ꯂꯩ, ꯅꯠꯇ꯭ꯔꯥ? ꯉꯁꯥꯏꯒꯤ ꯀꯨꯀꯤꯗꯅ ꯂꯣ ꯑꯦꯟ ꯑꯣꯔꯗꯔ ꯂꯩꯇꯦ, ꯑꯩꯈꯣꯏ ꯁ꯭ꯋꯥꯏꯗꯅ ꯂꯣ ꯑꯦꯟ ꯑꯣꯔꯗꯔ ꯂꯩ, ꯁꯤ ꯅꯠꯇ꯭ꯔꯥ ꯇꯧꯗꯣꯏꯁꯦ? ꯑꯗꯨꯅ ꯑꯩꯈꯣꯏꯅ ꯉꯁꯤ ꯑꯋꯥꯕ ꯈꯥꯡꯉꯤ꯫ ꯑꯗꯒꯤ then ꯍꯧꯖꯤꯛ ꯀꯃꯥꯏꯅ ꯇꯧꯒꯦ? ꯑꯐꯁꯄꯥ ꯊꯝꯖꯤꯟꯅꯕ ꯋꯥꯐꯝ ꯈꯟꯅꯔꯛꯈꯤꯅꯤ, ꯅꯠꯇ꯭ꯔꯥ? ꯑꯗꯒꯤꯗꯤ then ꯈꯨꯠ ꯍꯟꯅꯔꯛꯀꯅꯤ, ꯁꯤꯅꯦꯕ ꯇꯧꯔꯤꯁꯤꯡꯁꯦ꯫ ꯑꯗꯒꯤ ꯑꯃꯒꯤ ꯃꯊꯪꯗ ꯑꯋꯥꯕ ꯑꯃ, ꯑꯃꯒꯤ ꯃꯊꯪꯗ ꯑꯋꯥꯕ ꯑꯃ, ꯃꯊꯪ ꯃꯊꯪ ꯑꯩꯈꯣꯏꯗ ꯅꯟꯗꯣꯏꯅꯦꯕꯀꯣ꯫ ꯑꯗꯨꯒ then ꯑꯃꯗꯤ ꯀꯩꯗꯧꯔꯦ? ꯃꯣꯏ ꯃꯆꯥ ꯃꯁꯨ ꯀꯣ, ꯑꯩꯈꯣꯏ ꯄ꯭ꯔꯤꯟꯁꯦꯁꯀꯨꯝꯅ, ꯅꯠꯇ꯭ꯔꯥ? ꯑꯗ ꯑꯇꯩ ꯑꯇꯩ ꯀꯩꯅꯣꯒꯨꯝꯅ ꯃꯣꯏꯁꯤ ꯌꯣꯛꯑꯒ ꯂꯩꯔꯤꯑꯕꯀꯣ꯫ ꯑꯗꯨꯗ MLAꯁꯤꯡꯁꯤꯅ ꯋꯥ ꯀꯔꯤꯝ ꯍꯥꯏꯗꯦ, ꯅꯠꯇ꯭ꯔꯥ? ꯀꯔꯤꯝ ꯍꯥꯏꯗꯦ꯫ ꯑꯩꯈꯣꯏꯒꯤ MLAꯁꯤꯡꯁꯤꯅ ꯀꯔꯤꯝ ꯍꯥꯏꯗꯦ, ꯑꯦꯛꯁꯟ ꯂꯧꯑꯣꯁꯨ ꯍꯥꯏꯗꯦ, ꯄꯥꯔꯇꯤꯅꯁꯨ ꯀꯔꯤꯝ ꯍꯥꯏꯗꯦ꯫ ꯀꯩꯅꯣ ꯍꯥꯏꯔꯀꯥꯟꯗꯗꯤ ꯁꯦꯟꯇ꯭ꯔꯦꯜ ꯒꯚꯔꯟꯃꯦꯟꯠꯅ ꯁꯥꯟꯅꯔꯤꯕ ꯂꯤꯂꯥ ꯑꯗꯨ ꯃꯣꯏ ꯅꯤꯡꯄꯨꯡ ꯅꯤꯡꯄꯨꯡ ꯈꯪꯉꯦꯕ꯫ ꯑꯗꯨꯅ ꯀꯨꯀꯤꯁꯦ ꯁꯣꯏꯍꯩꯗꯕ ꯀꯥꯡꯕꯨ ꯑꯣꯏꯅ ꯎꯍꯜꯂꯦꯕ ꯑꯩꯈꯣꯏ, ꯅꯠꯇ꯭ꯔꯥ? ꯇꯧꯍꯩꯗꯕ ꯀꯥꯡꯕꯨ ꯑꯣꯏꯅ ꯑꯩꯈꯣꯏꯅ ꯀꯔꯤꯝ ꯇꯧꯕ ꯌꯥꯗꯕ ꯑꯣꯏꯅ ꯎꯍꯜꯂꯦꯕꯀꯣ, ꯅꯠꯇ꯭ꯔꯣ? ꯁꯤ ꯎꯔꯤꯁꯤꯡꯁꯦ꯫ ꯑꯗꯨꯅ ꯃꯁꯤꯒꯤꯁꯤ ꯌꯦꯡꯕ ꯀꯥꯟꯗ, ꯑꯩꯈꯣꯏꯅ ꯌꯦꯡꯀꯥꯟꯗ, ꯑꯣ, ꯑꯩꯈꯣꯏꯁꯤ ꯀꯔꯤ ꯇꯧꯗꯣꯏꯅꯣ ꯍꯥꯏꯒ, ꯅꯣꯏꯒꯤ ꯑꯄꯨꯟꯕ ꯍꯥꯏꯅ ꯑꯃ ꯍꯥꯏꯗ꯭ꯔꯥ? ꯑꯄꯨꯟꯕ ꯍꯥꯏꯅ BJPꯒꯤ ꯑꯩꯈꯣꯏ ꯃꯁꯦꯟ ꯄꯨꯟꯁꯤꯟꯅꯔꯦ, ꯄꯨꯟꯁꯤꯟꯅꯔꯦ ꯍꯥꯏꯕꯗꯨ ꯃꯩꯇꯩ ꯉꯥꯛꯇ ꯄꯨꯟꯕ꯭ꯔꯥ? ꯀꯨꯀꯤꯗꯤ ꯄꯨꯟꯗꯕ꯭ꯔꯥ? ꯁꯤꯅꯤꯀꯣ꯫ ꯀꯨꯀꯤꯁꯨ ꯄꯨꯜꯂꯨ, ꯑꯗꯨꯒ ꯃꯩꯇꯩꯁꯨ ꯄꯨꯜꯂꯨ, ꯅꯥꯒꯥꯁꯨ ꯄꯨꯜꯂꯨ, BJP ꯄꯨꯟꯅ ꯄꯨꯜꯂꯨ, ꯑꯗꯨꯒ ꯃꯅꯤꯄꯨꯔꯁꯦ ꯑꯃꯨꯛꯇꯪ ꯏꯪꯅ ꯆꯤꯛꯅ ꯂꯩꯍꯜꯂꯨ ꯍꯥꯏꯕꯅꯤꯗ ꯑꯩꯈꯣꯏꯅ ꯍꯥꯏꯕꯗꯤ꯫ ꯁꯤ ꯅꯣꯏꯕꯨ ꯑꯩꯈꯣꯏꯅ ꯆꯩꯕ ꯅꯠꯇꯦ, ꯅꯣꯏꯕꯨ ꯑꯩꯈꯣꯏꯅ ꯀꯩꯅꯣ ꯇꯧꯕ ꯉꯥꯡꯕ ꯅꯠꯇꯦ, ꯅꯣꯏꯕꯨ ꯑꯩꯈꯣꯏꯅ ꯗꯤꯁꯇꯦꯕꯤꯂꯥꯏꯁ ꯇꯧꯅꯕ ꯋꯥ ꯍꯥꯏꯕ ꯅꯠꯇꯦꯕꯀꯣ꯫ ꯃꯅꯤꯄꯨꯔ ꯏꯃꯥꯒꯤꯗꯃꯛꯇꯅꯦꯕ꯫ ꯅꯣꯏꯅ ꯅꯣꯛꯍꯟꯗꯗꯤ ꯅꯣꯏꯗ ꯁꯤꯟꯅꯔꯤ ꯅꯠꯇ꯭ꯔꯣ ꯑꯩꯈꯣꯏ ꯃꯌꯥꯝ ꯁꯤꯟꯅꯔꯤꯁꯤꯡꯁꯦ? ꯃꯅꯤꯄꯨꯔ ꯏꯃꯥꯁꯦ ꯅꯣꯏꯅ ꯅꯣꯛꯍꯟꯒꯗꯕ ꯅꯠꯇ꯭ꯔꯣ? ꯅꯣꯏꯅ ꯑꯗꯨ ꯍꯧꯖꯤꯛꯇꯤ ꯅꯣꯛꯍꯟꯕꯒꯤ ꯃꯍꯨꯠꯇ ꯀꯞꯍꯜꯂꯤꯁꯤ ꯅꯣꯏꯅ ꯅꯠꯇ꯭ꯔꯣ? ꯑꯗꯨ ꯍꯥꯏꯔꯤꯁꯦ ꯑꯗꯨꯅꯅꯦꯕ꯫ ꯑꯗꯨꯅ ꯍꯧꯖꯤꯛ ꯍꯧꯈ꯭ꯔꯦ, that is past꯫ ꯑꯩꯈꯣꯏ ꯊꯦꯡꯅꯈ꯭ꯔꯦ, ꯂꯥꯟ ꯃꯌꯥꯝ ꯊꯦꯡꯅꯈ꯭ꯔꯦ, ꯃꯤ ꯃꯌꯥꯝ ꯑꯃ ꯁꯤꯔꯦ, ꯃꯤ ꯃꯌꯥꯝ ꯑꯃ ꯁꯣꯛꯑꯦ ꯀꯣ꯫ ꯑꯗꯨꯒꯤ ꯇꯦꯛꯆꯥꯛꯇꯣ ꯀꯅꯥꯅ ꯄꯨꯗꯣꯏꯅꯣꯗꯣ ꯑꯩꯈꯣꯏ ꯑꯗꯨꯝ ꯈꯪꯉꯤ, ꯅꯠꯇ꯭ꯔꯥ? ꯇꯦꯛꯆꯥꯛ ꯄꯨꯕ ꯋꯥꯁꯦ ꯇꯣꯛꯑꯁꯤ, ꯍꯧꯖꯤꯛꯇꯤ ꯇꯦꯛꯆꯥꯛꯇꯨꯅ ꯀꯣꯟꯅ ꯈꯟꯅꯈ꯭ꯔꯁꯦꯕ꯫ ꯅꯣꯏꯒꯤ ꯅꯃꯥꯡꯗ ꯇꯥꯔꯤꯕ ꯑꯩꯈꯣꯏ ꯏꯪ ꯇꯞꯄꯁꯦ ꯄꯨꯔꯛꯅꯅꯕ ꯅꯣꯏ ꯃꯌꯥꯝ ꯊꯣꯔꯛꯑꯣ꯫ Then ꯄꯨꯟꯅ ꯊꯕꯛ ꯇꯧꯃꯤꯟꯅꯧ ꯑꯣꯏꯅ ꯑꯩ ꯁꯨꯃꯥꯏꯅ ꯑꯍꯥꯟꯕ ꯔꯥꯎꯟꯁꯤꯗ ꯍꯥꯏꯅꯤꯡꯉꯤ꯫ ꯑꯣꯀꯦ, ꯌꯥꯝ ꯐꯖꯅ ꯊꯝꯕꯤꯈ꯭ꯔꯦ꯫ ꯑꯩꯈꯣꯏꯒꯤ 23ꯒꯤ ꯃꯦꯗꯒꯤ ꯊꯣꯛꯈ꯭ꯔꯦ, ꯕꯠ ꯑꯩꯈꯣꯏꯒꯤ ꯊꯣꯛꯍꯟꯅꯤꯡꯗꯕ ꯊꯧꯗꯣꯛ ꯃꯌꯥꯝ ꯑꯃ ꯊꯣꯛꯈ꯭ꯔꯦ, ꯕꯠ ꯃꯁꯤꯅ ꯍꯧꯈꯤꯕꯅ ꯍꯧꯈꯤꯕ ꯑꯣꯏꯇꯥꯔꯒꯁꯨ ꯃꯥꯡꯗ ꯇꯥꯔꯒ ꯂꯩꯔꯤꯕ ꯍꯧꯖꯤꯛ ꯐ꯭ꯌꯨꯆꯔꯗ ꯀꯔꯤ ꯑꯣꯏꯔꯛꯀꯅꯤ ꯅꯠꯇ꯭ꯔꯒꯅ ꯄ꯭ꯔꯖꯦꯟꯗ ꯀꯔꯤ ꯑꯣꯏꯔꯤ ꯍꯥꯏꯕꯁꯤꯗ ꯑꯩꯈꯣꯏꯒꯤ ꯀꯣꯛ ꯆꯨꯡꯁꯤꯟꯅꯕ ꯑꯃꯈꯛꯇꯤ ꯆꯪꯉꯤ꯫ ꯃꯁꯤꯃꯛꯁꯨꯅꯤ ꯑꯩꯈꯣꯏꯒꯤ ꯂꯤꯗꯔꯁꯤꯡꯅ ꯇꯧꯕꯁꯦ, ꯄ꯭ꯔꯖꯥ ꯃꯤꯌꯥꯝꯅ ꯄꯥꯝꯃꯤꯕꯁꯦ꯫ ꯑꯗꯨꯕꯨ ꯇꯧꯔꯛꯇꯕꯗꯨ ꯈꯛꯀꯤ ꯄ꯭ꯔꯖꯥꯁꯤꯡꯅ, ꯀꯩ ꯍꯥꯏꯅꯤ, ꯑꯩꯈꯣꯏꯒꯤ ꯅꯨꯡꯉꯥꯏꯇꯕꯗꯨ ꯈꯛꯇꯅꯤ ꯐꯥꯎꯔꯤꯕꯁꯦ꯫ ꯑꯩ ꯃꯊꯪ ꯑꯣꯖꯥ ꯖꯂꯥꯗ ꯂꯥꯛꯆꯒꯦ꯫ ꯄ꯭ꯔꯁꯤꯗꯦꯟꯠꯁ ꯔꯨꯜ ꯆꯂꯥꯏꯕꯁꯤꯁꯨ ꯑꯩꯈꯣꯏꯒꯤ BJP ꯒꯣꯔꯃꯦꯟꯁꯤꯅ ꯑꯩꯈꯣꯏꯒꯤ ꯃꯅꯤꯄꯨꯔꯒꯤ ꯁꯦꯐꯒꯥꯔꯗ ꯇꯧꯕ ꯉꯝꯗꯕꯗꯨꯅ ꯃꯔꯝ ꯑꯣꯏꯔꯀꯥꯟꯗ ꯑꯩꯈꯣꯏ ꯄ꯭ꯔꯁꯤꯗꯦꯟꯠꯁ ꯔꯨꯜ ꯊꯝꯖꯤꯜꯂꯛꯄꯅꯤ꯫ ꯄ꯭ꯔꯁꯤꯗꯦꯟꯠꯁ ꯔꯨꯜꯗ ꯑꯃꯨꯛ ꯃꯌꯥꯝꯅ ꯑꯦꯛꯁꯄꯦꯛꯇꯦꯁꯟ ꯌꯥꯝ ꯇꯧꯔꯨꯏ꯫ ꯑꯩꯈꯣꯏꯒꯤ ꯃꯇꯝꯗ ꯄꯥꯜꯂꯝꯕ ꯒꯣꯔꯃꯦꯟꯇꯨꯅ ꯑꯩꯈꯣꯏꯒꯤ ꯄ꯭ꯔꯖꯥꯁꯤꯡꯒꯤ ꯑꯄꯥꯝꯕꯁꯦ ꯇꯧꯕ ꯉꯝꯗ꯭ꯔꯕꯅꯤꯅ ꯄ꯭ꯔꯁꯤꯗꯦꯟꯠꯁ ꯔꯨꯜ ꯂꯥꯛꯑꯒꯗꯤ ꯃꯇꯝ ꯆꯥꯅ, ꯃꯇꯥꯡ ꯆꯥꯅ ꯑꯦꯛꯁꯟ ꯂꯧꯈꯠꯂꯛꯀꯅꯤ ꯍꯥꯏꯕꯒꯤ ꯄꯣꯠ ꯑꯃꯈꯛ, ꯑꯦꯛꯁꯄꯦꯛꯇꯦꯁꯟ ꯑꯃꯈꯛꯁꯨ ꯇꯧꯔꯕꯅꯤ꯫ ꯃꯗꯨꯁꯨ ꯑꯗꯨꯃꯛ ꯑꯦꯛꯁꯄꯦꯛꯇꯦꯁꯟ ꯚꯔꯁꯦꯁ ꯔꯤꯌꯦꯂꯤꯇꯤ ꯇꯥꯔꯒ ꯑꯗꯨꯃꯛ ꯇꯣꯛꯈꯤ꯫ ꯅꯣꯡꯃꯩ ꯀꯥꯞꯄ ꯈꯤꯇꯪ ꯂꯦꯞꯈꯤ ꯍꯥꯏꯕ ꯈꯛꯇꯅꯤ꯫ ꯍꯧꯖꯤꯛ ꯐꯥꯎꯕꯗ ꯃꯔꯤ ꯂꯩꯅꯕ ꯑꯩꯈꯣꯏꯒꯤ ꯀꯣꯟꯐ꯭ꯂꯤꯛꯁꯤꯗ ꯇꯪ ꯇꯥꯕ ꯁꯣꯂꯨꯁꯟ ꯑꯃꯈꯛ ꯄꯨꯔꯛꯅꯕꯒꯤ ꯄꯣꯠꯁꯦ ꯍꯧꯖꯤꯛ ꯐꯥꯎꯕꯗ ꯑꯗꯨꯝ ꯎꯗꯗꯅ ꯂꯩꯔꯤ꯫ ꯑꯗꯨ ꯑꯣꯏꯇꯥꯔꯒꯗꯤ BJP ꯒꯣꯔꯃꯦꯟꯁꯤꯅ ꯃꯅꯤꯄꯨꯔꯒꯤ ꯄ꯭ꯔꯖꯥꯁꯤꯡ ꯅꯠꯇ꯭ꯔꯒ ꯃꯅꯤꯄꯨꯔꯁꯦ ꯁꯦꯐꯒꯥꯔꯗ ꯇꯧꯕ ꯉꯝꯗꯕꯗꯨꯅ ꯃꯔꯝ ꯑꯣꯏꯔꯀꯥꯟꯗ ꯊꯝꯃꯛꯈꯤꯕꯅꯤ꯫ ꯃꯔꯝ ꯑꯗꯨꯅ ꯍꯧꯖꯤꯛ ꯂꯩꯔꯤꯕ ꯀꯟꯗꯤꯁꯟꯁꯦ ꯑꯩꯈꯣꯏꯒꯤ ꯃꯅꯤꯄꯨꯔ ꯊꯨꯒꯥꯏꯕ ꯑꯣꯏꯗ꯭ꯔꯒꯁꯨ, ꯃꯅꯤꯄꯨꯔ ꯊꯨꯒꯥꯏꯗ꯭ꯔꯒꯁꯨ ꯑꯩꯈꯣꯏꯒꯤ ꯂꯩꯔꯤꯕ ꯀꯣꯟꯐ꯭ꯂꯤꯛꯁꯤꯗ ꯑꯩꯈꯣꯏꯒꯤ ꯂꯩꯔꯤꯕ ꯀꯝꯃ꯭ꯌꯨꯅꯤꯇꯤ ꯑꯅꯤ ꯍꯥꯏꯕ ꯇꯥꯔꯦ, ꯃꯁꯤꯗ ꯃꯩꯇꯩ ꯀꯝꯃ꯭ꯌꯨꯅꯤꯇꯤꯁꯦ ꯑꯩꯈꯣꯏꯒꯤ BJPꯅ ꯀꯟꯕ ꯉꯝꯒꯗꯧꯔꯤꯕ꯭ꯔꯥ ꯍꯥꯏꯕ ꯀꯣꯏꯁꯟ ꯑꯃꯈꯛꯁꯨ ꯂꯥꯛꯏ꯫ ꯑꯣꯖꯥ, ꯀꯃꯥꯏꯅ ꯊꯝꯕꯤꯅꯤꯡꯉꯤ? ꯑꯩꯈꯣꯏꯒꯤ ꯁꯤꯕ ꯅꯠꯇ꯭ꯔꯒꯅ ꯑꯩꯈꯣꯏ ꯀꯟꯕꯒꯤ ꯋꯥꯗꯤ ꯑꯩꯈꯣꯏ ꯀꯟꯁꯇꯤꯇ꯭ꯌꯨꯁꯟꯅ ꯑꯗꯨꯝ ꯄꯤꯔꯒ ꯂꯩꯕ ꯄꯣꯠꯅꯤꯗ꯫ BJPꯅ ꯂꯦꯞꯀꯗꯕ ꯅꯠꯇꯦ꯫ ꯑꯗꯨ ꯑꯩꯈꯣꯏ ꯀꯟꯁꯇꯤꯇ꯭ꯌꯨꯁꯟꯅ ꯑꯗꯨꯝ ꯏꯔꯒ ꯑꯃ ꯇꯧꯔꯒ ꯂꯩꯔꯕꯅꯤ꯫ ꯃꯤꯑꯣꯏꯕꯒꯤ ꯄꯨꯟꯁꯤ ꯅꯠꯇ꯭ꯔꯥ ꯂꯟ ꯊꯨꯝ ꯁꯤ ꯃꯌꯥꯝꯁꯤ ꯃꯥꯡꯕ ꯌꯥꯔꯣꯏ, ꯁꯤ ꯌꯥꯎꯔꯤꯅꯤ꯫ ꯑꯗ ꯀꯟꯁꯇꯤꯇ꯭ꯌꯨꯁꯟꯗ ꯌꯥꯎꯔꯤꯕ ꯃꯌꯥꯝꯗꯨ ꯀꯔꯤꯒꯤꯅꯣ ꯍꯧꯖꯤꯛ ꯐꯥꯎꯕ ꯑꯩꯈꯣꯏꯅ ꯒꯚꯔꯟꯃꯦꯟ ꯑꯃꯅ ꯃꯗꯨ ꯆꯞ ꯆꯥꯅ ꯑꯩꯈꯣꯏꯒꯤ ꯉꯥꯛ ꯁꯦꯟꯕ ꯊꯕꯛꯇꯣ ꯑꯣꯟꯊꯣꯛꯄ ꯉꯝꯗ꯭ꯔꯤꯁꯤ ꯀꯔꯤꯒꯤꯅꯣ ꯍꯥꯏ ꯇꯥꯔꯒꯗꯤ, ꯄꯥꯏꯔꯤꯕꯁꯤꯡ ꯑꯗꯨꯒꯤ ꯑꯗꯨꯗ ꯃꯣꯏ ꯋꯥꯈꯜꯗ ꯂꯩꯕ ꯑꯩꯈꯣꯏꯒꯤ ꯑꯁꯣꯏꯕ ꯑꯁꯣꯟꯕ ꯃꯌꯥꯝ ꯑꯃꯗꯨꯅ ꯃꯔꯝ ꯑꯣꯏꯔꯒꯅꯤ ꯁꯤꯗ ꯑꯩꯈꯣꯏ ꯍꯥꯏꯕ ꯌꯥꯏꯕꯀꯣ꯫ ꯍꯧꯖꯤꯛ ꯃꯌꯥꯝ ꯈꯪꯉꯤ, ꯃꯅꯤꯄꯨꯔꯗ ꯑꯩꯈꯣꯏꯒꯤ ꯇꯝꯄꯥꯛꯀꯤ ꯂꯝꯗꯕꯨ ꯑꯣꯏꯔꯣ, ꯆꯤꯡꯒꯤ ꯂꯝꯗꯕꯨ ꯑꯣꯏꯔꯣ, ꯍꯥꯠꯅ ꯁꯨꯅꯕꯒꯤ ꯊꯧꯗꯣꯛ ꯑꯃ ꯊꯣꯛꯄ ꯍꯥꯏꯕꯁꯤ ꯑꯩꯈꯣꯏꯅ ꯌꯦꯡꯗꯣꯏꯁꯤ ꯂꯣ ꯑꯦꯟ ꯑꯣꯔꯗꯔ ꯀꯣꯂꯥꯞꯁꯅꯤ꯫ ꯂꯣ ꯑꯦꯟ ꯑꯣꯔꯗꯔ ꯉꯥꯛꯄ ꯉꯝꯗꯦ, ꯌꯥꯗꯦ ꯍꯥꯏꯕ ꯅꯠꯇ꯭ꯔꯣ? ꯑꯗꯨ ꯊꯣꯛꯈꯤ꯫ ꯍꯧꯖꯤꯛꯇꯤ ꯐꯔꯕ꯭ꯔꯥ ꯁꯤꯅꯤ꯫ ꯅꯣꯡꯃꯩ ꯌꯥꯝ ꯐꯥꯔꯦ ꯁꯤꯅꯦꯕꯀꯣ꯫ ꯑꯗꯨꯗꯤ ꯐꯔꯦ, ꯅꯣꯡꯃꯩ ꯌꯥꯝ ꯐꯥꯔꯕꯅꯤꯅ ꯆꯤꯡꯗꯗꯤ ꯌꯥꯝ ꯐꯥꯔꯦ ꯍꯥꯏꯔꯣ, ꯆꯤꯡꯁꯨ ꯐꯥꯔꯦ ꯍꯥꯏꯔꯣ, ꯂꯣꯏ ꯐꯥꯔꯦ ꯍꯥꯏꯔꯣ, ꯑꯗꯨꯗꯤ ꯀꯔꯤꯒꯤ ꯍꯥꯡꯗꯣꯛꯇ꯭ꯔꯤꯅꯣ ꯍꯧꯖꯤꯛ ꯐꯥꯎꯕ? ꯅꯦꯁꯅꯦꯜ ꯍꯥꯏꯋꯦ ꯍꯥꯡꯗꯣꯛꯇ꯭ꯔꯤꯁꯤ ꯀꯔꯤꯒꯤꯅꯣ? ꯑꯩꯈꯣꯏ ꯀꯟꯁꯇꯤꯇ꯭ꯌꯨꯁꯟꯅ ꯀꯔꯤ ꯍꯥꯏ? ꯃꯥꯒꯤ ꯐ꯭ꯔꯤꯗꯝ ꯑꯣꯐ ꯃꯨꯚꯃꯦꯟ ꯍꯥꯏꯕ ꯅꯠꯇ꯭ꯔꯣ? ꯅꯠꯇ꯭ꯔꯣ? ꯑꯥꯔꯇꯤꯀꯜ 19, ꯑꯩ ꯀ꯭ꯂꯣꯖ C ꯑꯣꯏꯗꯧ ꯃꯥꯜꯂꯤ꯫ 1D꯫ 1Dꯗ, 1Dꯗ ꯌꯥꯎꯔꯤꯅꯦꯕꯁꯦ꯫ ꯁꯦ, ꯑꯗꯨꯅ ꯑꯩꯅ ꯑꯩꯒꯤ ꯁꯤꯇꯤꯖꯟ ꯑꯃ ꯑꯣꯏꯇꯥꯔꯒꯗꯤ ꯑꯩꯅ ꯏꯟꯗꯤꯌꯥꯒꯤ ꯃꯐꯝ ꯑꯃꯗ ꯆꯠꯅꯤꯡꯕ ꯃꯐꯝꯗ ꯆꯠꯄ ꯌꯥꯏ, ꯂꯩꯅꯤꯡꯕ ꯃꯐꯝꯗ ꯂꯩ ꯌꯥꯏ ꯍꯥꯏ ꯅꯠꯇ꯭ꯔꯣ? Yes. ꯑꯗꯨꯅ ꯏꯟꯗꯤꯌꯥ ꯄꯨꯝꯕꯒꯤ ꯋꯥꯅꯤ꯫ ꯑꯩꯗꯤ ꯑꯩꯒꯤ ꯏꯃꯥ ꯂꯩꯄꯥꯛꯅꯦ ꯃꯤꯁꯦ꯫ ꯏꯃꯥ ꯂꯩꯄꯥꯛꯁꯤꯗ ꯑꯩ ꯆꯠꯄ ꯉꯝꯖꯗ꯭ꯔꯕꯅꯦꯕ꯫ ꯑꯗꯨꯁꯨ ꯑꯩꯒꯤ ꯑꯍꯜ ꯂꯃꯟ ꯂꯥꯏ ꯒꯨꯔꯨ ꯃꯌꯥꯝꯁꯤꯡꯗꯨꯅ ꯃꯊ꯭ꯋꯥꯏ ꯀꯠꯂꯒ ꯉꯥꯛꯑꯒ ꯑꯩꯈꯣꯏꯒꯤꯅꯦꯅ ꯊꯝꯕꯤꯔꯝꯕ ꯂꯝꯁꯤꯗ ꯑꯩꯈꯣꯏꯁꯦ ꯀꯩꯗꯧꯕ? ꯑꯩꯈꯣꯏꯁꯨ ꯑꯃꯔꯣꯝꯗ ꯍꯥꯏꯔꯒꯗꯤ ꯑꯩꯈꯣꯏꯁꯨ ꯖꯦꯜ ꯊꯝꯕ ꯆꯞ ꯃꯥꯟꯅꯔꯕꯅꯤ꯫ ꯖꯦꯜꯗ ꯂꯩꯔꯤ ꯆꯞ ꯃꯥꯟꯅꯩꯅꯤꯀꯣ꯫ ꯁꯤ ꯉꯥꯛꯄ ꯉꯝꯗꯦ꯫ ꯀꯔꯤꯒꯤꯅꯣ ꯉꯥꯛꯄ ꯉꯝꯗ꯭ꯔꯤꯁꯦ? ꯏꯟꯗꯤꯌꯟ ꯑꯥꯔꯃꯤꯅꯕꯨ ꯀꯔꯤ ꯉꯥꯛ ꯉꯝꯃꯣꯏꯗꯣꯏꯅꯣꯗ? ꯉꯝꯈ꯭ꯔꯖꯥꯠꯅꯤ, ꯀꯟꯈ꯭ꯔꯖꯥꯠꯅꯤꯗ꯫ ꯉꯁꯥꯏꯒꯤ ꯃꯣꯏꯗ ꯀꯩꯅꯣꯝꯃ ꯁꯤꯟꯅꯗꯦ ꯍꯥꯏꯕ ꯀꯣ, ꯗꯨ ꯍꯥꯏꯕ ꯄꯣꯠ ꯑꯃ, ꯇꯧ ꯍꯥꯏꯕ ꯄꯣꯠ ꯑꯃ ꯇꯧꯔ ꯇꯧꯏ ꯅꯠꯇ꯭ꯔꯣ? ꯅꯠꯇ꯭ꯔꯣ? ꯁꯤꯅꯦꯕꯀꯣ꯫ ꯅꯣꯡꯃꯩꯗꯤ ꯐꯥꯒꯠꯂꯤ ꯍꯥꯏ, ꯑꯗꯣ ꯂꯝꯕꯤꯗꯤ ꯂꯥꯟꯊꯣꯛꯑ ꯆꯠꯄ ꯌꯥꯗꯦ, ꯅꯠꯇ꯭ꯔꯥ? ꯑꯗꯣ ꯀꯅꯥꯅꯣ? ꯃꯩꯇꯩ ꯈꯛꯇꯅꯤ, ꯅꯠꯇ꯭ꯔꯥ? ꯃꯩꯇꯩ ꯈꯛꯇꯅꯤ꯫ ꯀꯝꯃꯨꯅꯦꯜꯁꯤ ꯀꯅꯥꯅ ꯑꯣꯏꯔꯤꯅꯣ ꯁꯤꯅꯤ꯫ ꯀꯅꯥꯅ ꯃꯩꯇꯩ, ꯀꯅꯥꯅ ꯀꯝꯃꯨꯅꯦꯜ ꯑꯣꯏꯔꯤꯅꯣ? Then ꯑꯗꯒꯤꯗꯤ ꯀꯃꯥꯏꯅ ꯇꯧꯒꯦꯕꯨ, ꯀꯝꯃꯨꯅꯦꯜꯁꯤꯗ ꯀꯅꯥꯅ ꯈꯨꯠ ꯊꯥꯔꯤꯒꯦ ꯁꯤꯅꯤ꯫ ꯂꯣꯗꯨ ꯀꯥꯏ ꯆꯠꯈ꯭ꯔꯒꯦ ꯁꯤꯅꯤꯗ꯫ ꯂꯣ ꯀꯥꯏ ꯆꯠꯈ꯭ꯔꯒꯦ ꯁꯤꯅꯤ꯫ ꯑꯗꯨꯅꯅꯤ ꯑꯩꯅ ꯁꯨꯄ꯭ꯔꯤꯝ ꯀꯣꯔꯠꯁꯦ ꯁꯨꯝ ꯈꯜꯂꯛꯏꯅꯤꯀꯣ꯫ ꯑꯗꯒꯤ then high ꯀꯣꯔꯠꯁꯦ ꯁꯨꯝ ꯈꯜꯂꯛꯏ꯫ ꯁꯨꯄ꯭ꯔꯤꯝ ꯀꯣꯔꯠꯅ ꯀꯃꯤꯇꯤ ꯑꯅꯤ ꯁꯦꯝꯃꯤ꯫ ꯑꯃꯅ ꯀꯩꯗꯧꯕ, ꯅꯨꯄꯤ ꯑꯉꯥꯡꯁꯤꯡꯒꯤ ꯃꯇꯥꯡꯗ ꯌꯦꯡꯁꯤꯟꯅꯅꯕ ꯀꯃꯤꯇꯤ ꯑꯃ ꯁꯦꯝꯃꯤ꯫ Then ꯃꯣꯏꯒꯤ ꯔꯤꯍꯦꯕꯤꯂꯤꯇꯦꯁꯟꯒꯤ ꯁꯦꯝꯃꯤ, ꯔꯤꯂꯤꯐꯀꯤ ꯁꯦꯝꯃꯤ, ꯅꯠꯇ꯭ꯔꯥ? ꯃꯣꯏꯒꯤ ꯔꯥꯏꯠꯀꯤ ꯃꯌꯥꯝ ꯑꯃ ꯌꯦꯡꯁꯤꯜꯍꯜꯂꯤ꯫ ꯑꯇꯣꯞꯄ ꯑꯃꯅ ꯍꯥꯏ ꯀꯣꯔꯠꯅ ꯑꯃꯁꯨ ꯁꯦꯝꯃꯤ꯫ ꯍꯥꯏ ꯀꯣꯔꯠꯀꯤ ꯔꯤꯇꯥꯌꯔ ꯖꯁꯇꯤꯁ ꯑꯃꯅ, ꯃꯥꯅ ꯑꯩꯈꯣꯏ ꯆꯤꯐ ꯖꯁꯇꯤꯁ ꯑꯃꯅ ꯇꯧꯔꯒ ꯃꯥꯁꯨ ꯀꯃꯤꯇꯤ ꯑꯃ ꯂꯩꯔꯤ ꯅꯠꯇ꯭ꯔꯣ? ꯃꯥꯏ ꯀꯃꯤꯇꯤꯗꯨꯅ ꯁꯦꯝꯃꯤꯁꯤ CBIꯅ ꯇꯧꯔꯤꯕ ꯊꯕꯛ, ꯑꯗꯨꯒ SIT ꯁꯦꯝꯃꯤꯕ ꯊꯕꯛ ꯃꯌꯥꯝꯗꯣ ꯀꯃꯥꯏꯅ ꯇꯧꯅ ꯊꯕꯛ ꯇꯧꯔꯤꯒꯦ ꯑꯗꯨ ꯌꯦꯡꯅꯕ ꯊꯕꯛ ꯅꯠꯇ꯭ꯔꯣ? ꯌꯦꯡꯉꯛꯏꯁꯤ ꯀꯌꯥꯝ ꯀꯨꯏꯔꯒꯦ? ꯆꯍꯤ 2.5 ꯁꯨꯔꯛꯑꯕ ꯅꯠꯇ꯭ꯔꯣꯕ ꯌꯦꯡꯉꯛꯏꯁꯦ? ꯆꯍꯤ 2.5 ꯁꯨꯝ ꯌꯦꯡ ꯂꯩꯔꯒꯗꯤ ꯑꯩꯈꯣꯏꯁꯦ ꯑꯗꯨꯝ, ꯃꯤꯒꯤ ꯄꯨꯟꯁꯤꯁꯤꯕꯨ ꯆꯍꯤ ꯀꯌꯥꯅꯣ? ꯃꯤꯅ ꯄꯨꯟꯁꯤꯗꯣꯏꯁꯤ ꯆꯍꯤ ꯀꯌꯥ ꯄꯨꯟꯁꯤꯗꯣꯏꯅꯣ ꯁꯤꯅꯤꯗ꯫ ꯑꯗꯨꯝ ꯌꯦꯡꯗꯅ, ꯌꯦꯡꯗꯅ, ꯌꯦꯡꯗꯅ ꯁꯨꯝ ꯂꯩꯔꯒꯗꯤ ꯑꯩꯈꯣꯏꯅ ꯀꯅꯥꯗꯅꯣ ꯊꯥꯖꯗꯣꯏꯁꯦ? ꯑꯝꯇ ꯍꯥꯏꯌꯣ꯫ ꯑꯩꯈꯣꯏꯅ ꯊꯝꯗꯣꯏꯕ ꯊꯥꯖꯕꯁꯦ ꯀꯅꯥꯗꯅꯣ? ꯑꯗꯨꯒ ꯑꯩꯈꯣꯏꯁꯤ ꯏꯪ ꯇꯞꯄ ꯍꯟꯖꯤꯜꯂꯛꯀꯅꯤꯁꯤ ꯀꯔꯝ ꯀꯥꯟꯗ ꯍꯟꯖꯤꯜꯂꯛꯀꯗꯣꯏꯅꯣ? ꯀꯅꯥꯅ ꯀꯃꯥꯏꯅ ꯇꯧꯔ ꯍꯟꯖꯤꯜꯂꯛꯀꯗꯣꯏꯁꯤ? ꯑꯩꯈꯣꯏ ꯑꯋꯥꯕꯒꯤ ꯃꯁꯛꯅꯦ ꯀꯣ꯫ ꯑꯗꯨꯅ ꯑꯩꯅ ꯁꯤꯗ ꯍꯥꯏꯅꯤꯡꯕ ꯑꯃꯗꯤ, ꯂꯩꯄꯥꯛꯁꯤꯗ ꯂꯩꯔꯤꯕ ꯀꯟꯁꯇꯤꯇ꯭ꯌꯨꯁꯟ, ꯑꯗꯨꯒ then ꯑꯩꯈꯣꯏꯒꯤꯗꯃꯛꯇ ꯂꯩꯔꯤꯕ ꯁꯦꯝꯕ ꯂꯣ ꯑꯁꯤ ꯈꯛꯇꯅ ꯑꯩꯈꯣꯏꯕꯨ ꯉꯥꯛꯀꯗꯣꯏꯅꯦꯕ, ꯑꯩꯈꯣꯏꯕꯨ ꯁꯦꯟꯒꯗꯣꯏ ꯅꯠꯇ꯭ꯔꯣ? ꯂꯣꯗꯨ ꯐꯖꯅ ꯏꯟꯐꯣꯔꯁ ꯇꯧꯕ ꯇꯥꯕ ꯅꯠꯇ꯭ꯔꯣ? ꯍꯥ? ꯂꯣꯅ ꯏꯝꯐꯥꯜꯗ ꯆꯠꯅꯕ, ꯑꯗꯨꯒ ꯀꯥꯡꯄꯣꯛꯄꯤꯗꯅ ꯂꯣ ꯆꯠꯅꯗꯕ ꯅꯠꯇ꯭ꯔꯥ? ꯑꯗꯩ ꯃꯩꯇꯩ ꯂꯥꯛꯀꯅꯤ ꯇꯥꯔꯒ ꯅꯨꯄꯤ ꯃꯌꯥꯝ ꯍꯣꯏꯗꯣꯛꯑꯒ, ꯒꯥꯔꯤ ꯃꯌꯥꯝꯗꯣ ꯍꯣꯏꯗꯣꯛꯑꯒ ꯈꯣꯡꯒ꯭ꯔꯥꯎ ꯁꯦꯠꯍꯜꯂꯒ ꯄꯨꯔꯒ ꯊꯥꯗꯕ꯫ ꯑꯗꯨ ꯅꯨꯄꯤꯅ ꯊꯧꯔꯛꯄ ꯅꯠꯇꯕ, ꯑꯗꯨꯁꯨ ꯅꯨꯄꯥꯅ ꯊꯧꯔꯛꯄ ꯅꯠꯇ꯭ꯔꯥ? ꯆꯩ ꯑꯃꯃꯝ ꯄꯤꯔꯒ ꯂꯝꯕꯤꯗ ꯊꯦꯡꯍꯟꯕ, ꯑꯗ ꯁꯤꯐꯥꯏꯅ ꯌꯦꯡꯕ ꯅꯠꯇ꯭ꯔꯣ? ꯁꯦꯟꯇ꯭ꯔꯦꯜ ꯐꯣꯔꯁꯅ ꯌꯦꯡꯕ ꯅꯠꯇ꯭ꯔꯣ ꯇꯧꯔꯤꯁꯦ? ꯅꯠꯇ꯭ꯔꯣ? ꯁꯤ ꯅꯠꯇ꯭ꯔꯣ ꯇꯧꯔꯤꯁꯤꯕꯣ? ꯑꯗꯣ ꯁꯤꯒꯨꯝꯕꯁꯤ ꯀꯌꯥꯝ ꯀꯨꯏꯅ ꯌꯥꯍꯟꯗꯣꯏꯅꯣ ꯁꯤꯅꯤꯗ꯫ ꯑꯗꯣ ꯃꯅꯤꯄꯨꯔꯗ ꯇꯧꯔꯤꯁꯤꯡꯁꯤ ꯌꯦꯡꯉꯨꯀꯣ, ꯇꯝꯄꯥꯛꯇꯅ ꯇꯤꯌꯥꯔ ꯒ꯭ꯌꯥꯁ, ꯑꯁꯣꯝ ꯅꯥꯀꯟꯗꯅ ꯀꯔꯤꯅꯣ, ꯏꯁꯤꯡ ꯌꯦꯜꯂ ꯄꯤꯔꯤꯃꯤ꯫ ꯏꯁꯤꯡ ꯄꯤꯔꯤꯅꯤꯀꯣ, ꯌꯦꯜꯂꯒ ꯀꯩꯅꯣ ꯍꯥꯏꯀꯥꯟꯗ ꯑꯩꯈꯣꯏ ꯃꯁꯦꯟ ꯅꯨꯡꯁꯤꯅꯅ ꯂꯩꯃꯤꯟꯅꯅꯕꯅꯦꯅ ꯇꯧ ꯂꯩꯔꯦꯕ ꯅꯠꯇ꯭ꯔꯣ? ꯑꯗꯨꯅ ꯁꯤꯒꯨꯝꯕ ꯃꯌꯥꯝꯒꯤ ꯃꯣꯏꯅ ꯂꯣ ꯉꯥꯛꯇꯕ, ꯂꯣ ꯉꯥꯛꯅꯅꯕ ꯍꯣꯠꯅꯕꯗ ꯇꯧꯐꯝ ꯊꯣꯛꯄ ꯃꯊꯧ ꯃꯌꯥꯝ ꯑꯃ ꯇꯧꯗꯕꯗꯒꯤ ꯉꯁꯤꯒꯤ ꯏꯔꯥꯡ ꯁꯥꯡꯊꯔꯛꯄ ꯅꯠꯇ꯭ꯔꯣ? ꯑꯗꯨꯗꯤ ꯏꯔꯥꯡ ꯁꯥꯡꯊꯍꯜꯂꯤꯁꯦ ꯀꯅꯥꯅ ꯁꯥꯡꯊꯔꯛꯏꯅꯣ? BJP government. ꯀꯅꯥꯅꯣ ꯑꯗꯨꯗꯤ? ꯑꯗꯨꯅꯦꯕ ꯑꯩꯈꯣꯏ ꯍꯥꯏꯔꯤꯁꯦ꯫ ꯉꯁꯥꯏꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯥꯅ ꯃꯥꯒꯤ ꯈꯣꯡꯊꯥꯡꯁꯤ ꯃꯥꯒꯤ ꯋꯥꯈꯜꯗ ꯂꯩꯕꯒ ꯊꯕꯛꯇꯒ ꯑꯩꯈꯣꯏ ꯎ ꯐꯪꯗꯦꯕꯀꯣ꯫ ꯎ ꯐꯪꯗꯦ, ꯑꯩꯈꯣꯏ ꯁ꯭ꯋꯥꯏꯗ ꯎ ꯐꯪꯗꯦꯕ꯫ ꯑꯗꯨꯅ ꯃꯥꯒꯤꯁꯤ ꯍꯟꯗꯛ ꯂꯥꯛꯑꯝꯕꯁꯦ ꯃꯃꯤꯡ ꯈꯛꯀꯤ ꯑꯣꯏꯅ ꯃꯅꯤꯄꯨꯔꯗ ꯑꯩ ꯆꯠꯂꯨꯔꯦ ꯍꯥꯏꯕ ꯌꯥꯅꯕ ꯈꯛꯀꯤ ꯑꯗꯨꯒꯤ ꯃꯅꯨꯡ ꯃꯥꯜꯂꯦꯕꯀꯣ꯫ ꯃꯅꯤꯄꯨꯔꯗ ꯆꯠꯂꯨꯔꯦ, ꯅꯣꯏꯅ ꯆꯠꯇꯦꯅ ꯍꯥꯏꯕꯗꯣ ꯑꯩ ꯆꯠꯂꯨꯔꯦ ꯀꯣ꯫ ꯑꯩ ꯀꯩꯅꯣꯗꯁꯨ, ꯆꯨꯔꯆꯥꯟꯄꯨꯔꯗꯁꯨ ꯆꯠꯂꯤ, ꯑꯗꯩ then ꯑꯗꯒꯤꯗꯤ ꯏꯝꯐꯥꯜꯗꯁꯨ ꯆꯠꯂꯤ, ꯑꯗꯩ IDPꯁꯤꯡ ꯎꯅꯔꯛꯏ, ꯃꯣꯏꯅ ꯍꯥꯏꯕ ꯋꯥ ꯃꯌꯥꯝ ꯑꯃ ꯇꯥꯏ, ꯑꯩ ꯆꯠꯂꯨꯔꯦ ꯁꯤꯅꯦꯕ ꯅꯠꯇ꯭ꯔꯥ? ꯑꯗꯨꯒ ꯆꯠꯂꯨꯕ ꯌꯥꯅꯅꯕꯒꯤ ꯃꯥꯅ ꯀꯃꯥꯏꯅ ꯆꯠꯄ ꯌꯥꯅꯕꯒꯤꯗꯃꯛꯇ ꯃꯥꯅ ꯃꯤꯇꯤꯡ ꯑꯅꯤꯈꯛ ꯇꯧꯏ꯫ ꯑꯃꯅ ꯀꯃꯥꯏꯅ ꯇꯧꯒꯦꯕꯨ, ꯉꯁꯥꯏꯒꯤ ꯁꯁꯄꯦꯟꯁꯟ ꯑꯣꯐ ꯑꯣꯄꯔꯦꯁꯟꯗ ꯈꯨꯌꯦꯛ ꯄꯤꯅꯍꯜꯂꯤ ꯅꯠꯇ꯭ꯔꯥ? ꯈꯨꯌꯦꯛ ꯄꯤꯅꯍꯜꯂꯤ꯫ ꯑꯗꯨꯅ ꯀꯨꯀꯤ ꯃꯌꯥꯝ ꯍꯔꯥꯎꯅꯩ ꯁꯤꯃꯀꯣ꯫ Then ꯑꯇꯣꯞꯄ ꯑꯃꯅ ꯀꯃꯥꯏꯅ ꯇꯧꯏ? ꯑꯩꯈꯣꯏ ꯃꯌꯥꯝ ꯍꯔꯥꯎꯅꯕꯅꯦꯅ ꯐ꯭ꯔꯤ ꯃꯨꯚꯃꯦꯟ ꯀꯩꯅꯣꯗꯨ ꯑꯩꯈꯣꯏꯒꯤ ꯆꯠꯄ ꯌꯥꯔꯅꯤ ꯀꯣ, ꯑꯗꯨ ꯌꯥꯅꯈ꯭ꯔꯦ, ꯂꯧꯊꯣꯛꯄ ꯌꯥꯔꯦ ꯍꯥꯏꯔꯦ꯫ ꯑꯗꯨꯗꯤ ꯍꯧꯖꯤꯛꯐꯥꯎ ꯑꯣꯏꯗꯦ ꯅꯠꯇ꯭ꯔꯥ? ꯑꯣꯏꯗꯦꯀꯣ꯫ ꯑꯗꯨꯗꯤ ꯑꯩꯈꯣꯏꯅ ꯍꯧꯖꯤꯛ ꯍꯪꯕ ꯄꯥꯝꯃꯤ, ꯒꯚꯔꯟꯃꯦꯟꯠꯇ ꯍꯪꯕ ꯄꯥꯝꯃꯤ, PR ꯒꯚꯔꯟꯃꯦꯟꯠꯇ ꯍꯪꯕ ꯄꯥꯝꯃꯤ ꯀꯣ, ꯀꯩꯗꯧꯉꯩꯅꯣ ꯃꯁꯤꯒꯤ ꯂꯝꯕꯤꯁꯤꯗ ꯃꯩꯇꯩ ꯆꯠꯄ ꯌꯥꯍꯟꯗꯣꯏꯁꯤ? ꯁꯤꯅꯤꯀꯣ꯫ ꯊꯥ ꯀꯌꯥ ꯉꯥꯏꯈꯤꯅꯤ? ꯆꯍꯤ ꯀꯌꯥ ꯉꯥꯏꯈꯤꯗꯣꯏꯅꯣ? ꯃꯌꯦꯛ ꯑꯝꯇ ꯁꯦꯡꯅꯁꯦꯕꯀꯣ꯫ ꯑꯗꯨꯝ ꯉꯥꯛꯄ ꯉꯝꯗꯅ ꯑꯗꯨꯝ ꯊꯝꯗꯣꯔꯤꯕ꯭ꯔꯥ? ꯅꯠꯇ꯭ꯔꯒꯅ ꯑꯩꯈꯣꯏꯒꯤ ꯈꯪꯍꯧꯗꯅ ꯏꯟꯗꯤꯌꯥꯒꯤ ꯀꯟꯁꯇꯤꯇ꯭ꯌꯨꯁꯟꯁꯤ ꯁꯦꯝꯗꯣꯛꯑꯒ ꯑꯁꯤꯒꯤ ꯂꯝꯕꯤ ꯃꯇꯦꯛꯁꯤꯕꯨ ꯀꯨꯀꯤ ꯈꯨꯠꯂꯥꯏ ꯄꯥꯏꯕꯗ ꯁꯤꯟꯅꯈ꯭ꯔꯕ꯭ꯔꯥ? ꯁꯤ ꯍꯪꯗ ꯌꯥꯗꯕ ꯄꯣꯠ ꯑꯃ ꯑꯣꯏꯔꯛꯑꯦꯕꯀꯣ꯫ ꯑꯗꯨꯅ ꯑꯩꯈꯣꯏꯒꯤꯗꯤ ꯔꯥꯏꯠ ꯂꯩꯇꯕ꯭ꯔꯥ? ꯑꯩꯈꯣꯏꯒꯤꯗꯤ ꯀꯟꯁꯇꯤꯇ꯭ꯌꯨꯁꯟ ꯌꯥꯎꯗ꯭ꯔꯕ꯭ꯔꯥ? ꯑꯩꯈꯣꯏꯗꯤ ꯁꯤꯇꯤꯖꯦꯟ ꯑꯣꯏꯗ꯭ꯔꯕ꯭ꯔꯥ? ꯁꯤꯅꯦꯕꯀꯣ꯫ ꯑꯗꯨꯅ ꯖꯤꯑꯣ ꯄꯣꯂꯤꯇꯤꯛꯁꯀꯤ ꯃꯔꯨꯝꯗ ꯑꯩꯈꯣꯏꯕꯨ ꯑꯣꯠꯄ, ꯑꯩꯈꯣꯏꯕꯨ ꯅꯩꯕꯁꯦ, ꯁꯤꯒꯤ ꯄꯣꯠꯁꯦ ꯑꯩ ꯈꯔ ꯊꯥꯗꯣꯛꯄ ꯆꯨꯝꯕ꯭ꯔꯥ ꯍꯥꯏꯅ ꯑꯩ ꯈꯜꯂꯤꯀꯣ꯫ ꯑꯗꯨꯅ ꯑꯄꯨꯟꯕ ꯃꯅꯤꯄꯨꯔ, ꯑꯥꯏꯗꯤꯌꯥ ꯑꯣꯐ ꯃꯅꯤꯄꯨꯔ ꯍꯥꯏꯁꯦ, ꯃꯁꯤꯗ ꯁꯨꯝ ꯐꯤꯛꯁ ꯇꯧꯔꯒ ꯀꯃꯥꯏꯅ ꯇꯧꯔ ꯌꯥꯒꯗꯒꯦꯗꯣ, ꯃꯁꯤ ꯑꯩꯈꯣꯏꯗ ꯎꯍꯟꯒꯗꯕꯅꯤ, ꯅꯪ ꯈꯪꯒꯗꯕꯅꯤ꯫ ꯇꯨꯃꯤꯟ ꯇꯨꯃꯤꯟꯅ ꯋꯥꯔꯤ ꯁꯥꯏ ꯈꯪꯗꯦ, ꯁꯥꯗꯦ ꯈꯪꯗꯦ, ꯅꯨꯃꯤꯠ 12ꯅꯤ ꯍꯧꯈ꯭ꯔꯦ, ꯅꯠꯇ꯭ꯔꯥ? ꯏꯁꯤꯡ ꯑꯃꯨꯛ ꯆꯥꯎꯔꯨꯔꯦ, ꯑꯗ ꯏꯁꯤꯡ ꯆꯥꯎꯔꯀꯥꯟꯗ ꯑꯃꯨꯛ ꯀꯩꯗꯧꯔꯛꯀꯅꯤ? ꯑꯃꯨꯛ ꯏꯁꯤꯡꯁꯤ ꯍꯧꯖꯤꯛ ꯅꯣꯡ ꯍꯦꯛ ꯍꯥꯡꯕꯒ ꯂꯝꯕꯤ ꯁꯦꯝꯕꯤꯗ꯭ꯔꯦꯅ ꯑꯃꯨꯛ ꯂꯥꯛꯑꯅꯤ ꯃꯌꯥꯝꯁꯤ, ꯅꯠꯇ꯭ꯔꯥ? ꯃꯤꯌꯥꯝꯒꯤ ꯏꯍꯧꯗꯤ ꯑꯗꯨꯝ ꯑꯃ ꯅꯠꯇ꯭ꯔꯒ ꯑꯃ ꯑꯗꯨꯝ ꯂꯩꯍꯟꯕ, ꯑꯃ ꯂꯩꯍꯟꯕ, ꯅꯠꯇ꯭ꯔꯥ? ꯑꯗꯒꯤꯗꯤ ꯅꯣꯡꯃꯩ ꯀꯥꯞꯅꯔꯦ, ꯑꯦꯝꯕꯨꯁ ꯇꯧꯔꯦ, ꯙꯔꯅꯥ ꯑꯃꯨꯛ ꯇꯧꯕ, ꯑꯗꯩ ꯔꯤꯝꯁꯇ ꯀꯃꯥꯏꯅ ꯇꯧꯔꯦ, ꯑꯗꯨ ꯍꯦꯛ ꯇꯧꯕ, ꯅꯠꯇ꯭ꯔꯥ? ꯁꯤꯒꯨꯝꯕ ꯃꯌꯥꯝꯁꯤ ꯇꯧꯔꯒ ꯑꯩꯒꯤ ꯁꯣꯝ ꯅꯥꯀꯟꯗ ꯂꯩꯔꯤꯕ ꯈ꯭ꯋꯥꯏꯗꯒꯤ ꯂꯨꯕ ꯅꯨꯡꯗ ꯅꯥꯔꯤꯕ ꯑꯅꯥꯕꯁꯦ ꯁꯨꯝ ꯂꯩꯍꯜꯂꯒꯗꯤ ꯌꯥꯔꯣꯏꯕꯀꯣ꯫ ꯑꯗꯨꯅ ꯁꯦꯟꯇ꯭ꯔꯦꯜ ꯒꯚꯔꯟꯃꯦꯟꯠꯁꯦ ꯑꯃꯨꯛꯇꯪ ꯃꯤꯀꯞ ꯊꯣꯛꯄ ꯃꯇꯝ ꯑꯣꯏ꯫ ꯑꯗꯨꯅ ꯁꯦꯟꯇ꯭ꯔꯦꯜ ꯒꯚꯔꯟꯃꯦꯟꯠꯁꯦ ꯀꯅꯥꯅ ꯄꯥꯏ? BJPꯒꯤ ꯂꯨꯆꯤꯡꯕ ꯃꯌꯥꯝꯅ ꯄꯥꯏ, ꯅꯠꯇ꯭ꯔꯥ? ꯑꯗꯨꯅ BJPꯁꯦ ꯋꯥꯈꯜ ꯑꯃꯨꯛꯇꯪ ꯇꯥꯕ ꯃꯇꯝ ꯑꯣꯏꯔꯦ ꯁꯤꯅꯦꯕꯀꯣ꯫ ꯃꯁꯤ ꯋꯥꯈꯜꯁꯦ ꯇꯥꯗ꯭ꯔꯕ, ꯁꯨꯝ ꯂꯩꯇꯥꯔꯕ, ꯂꯩꯇꯥꯔꯒꯗꯤ ꯀꯩꯗꯧꯔꯦ? ꯅꯣꯏ ꯑꯗꯨꯝ ꯃꯥꯡꯒꯅꯤ, ꯑꯩꯈꯣꯏꯗꯃꯛꯇꯤ ꯃꯥꯡꯒꯅꯦꯕꯀꯣ꯫ ꯑꯗꯨꯅ ꯑꯩꯈꯣꯏꯅ ꯅꯣꯏꯗ ꯀꯔꯤꯝ ꯇꯧꯉꯝꯗꯕꯗꯤ ꯌꯥꯏ, ꯑꯗꯨꯕꯨ ꯃꯤꯌꯥꯝ ꯃꯌꯥꯝ ꯑꯃꯗꯤ ꯁꯥꯎꯔꯤꯁꯦ ꯍꯟꯗꯛꯀꯤ ꯂꯣꯛ ꯁꯚꯥꯒꯤ ꯏꯂꯦꯛꯁꯟꯗ ꯎꯠꯈ꯭ꯔꯦꯗꯅ꯫ ꯑꯗꯣ ꯍꯟꯗꯛ ꯀꯨꯏꯗ꯭ꯔꯦꯀꯣ, 20, ꯑꯩꯈꯣꯏꯒꯤ ꯀꯩꯅꯣꯁꯦ, 2027ꯁꯦ ꯀꯨꯏꯗ꯭ꯔꯦꯗꯅ꯫ ꯑꯗꯨꯁꯨ ꯑꯃꯨꯛ ꯎꯠꯂꯛꯀꯅꯤ꯫ ꯑꯗꯣ ꯃꯅꯤꯄꯨꯔ ꯃꯥꯡꯖꯈ꯭ꯔꯁꯨ ꯌꯥꯔꯦ, ꯐꯪꯗ꯭ꯔꯁꯨ ꯌꯥꯔꯦ ꯈꯜꯂꯒꯗꯤ ꯈꯪꯗ꯭ꯔꯦꯀꯣ꯫ ꯑꯗꯨꯒ then ꯑꯗꯣ ꯅꯣꯏꯅ ꯑꯗꯨ ꯈꯜꯂꯒꯁꯨ ꯑꯩꯈꯣꯏꯁꯦ ꯏꯟꯗꯤꯌꯥꯒꯤ ꯁꯤꯇꯤꯖꯦꯟ ꯑꯃꯅꯦꯁꯦ ꯅꯣꯏ BJPꯅ ꯈꯪꯉꯨ꯫ ꯑꯩ ꯁꯨꯃꯥꯏꯅ ꯇꯧ ꯊꯝꯖꯒꯦ꯫ ꯑꯣꯀꯦ, ꯌꯥꯝ ꯐꯖꯅ ꯊꯝꯕꯤꯈ꯭ꯔꯦ꯫ ꯑꯩ ꯂꯣꯏꯁꯤꯜꯂꯛꯄ